ꯈꯨꯔꯨꯝꯖꯔꯤ, good morning to all. Tom TVꯒꯤ The Morning Talk Raising the Voice ꯃꯤꯠꯌꯦꯡ ꯇꯥꯕꯤ ꯄꯨꯝꯅꯃꯛꯄꯨ ꯇꯔꯥꯝꯅ ꯑꯣꯛꯆꯔꯤ꯫ ꯑꯍꯥꯟꯕꯗ ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯀꯔꯤ ꯀꯔꯝꯕ ꯄꯥꯎꯅ ꯃꯔꯨꯑꯣꯏꯕ ꯄꯥꯎ ꯑꯣꯏꯅ ꯑꯍꯥꯟꯕ ꯂꯃꯥꯏꯗ ꯐꯣꯡꯂꯤꯕꯒꯦ ꯍꯥꯏꯕꯗꯨ ꯃꯤꯠꯌꯦꯡ ꯇꯥꯃꯤꯟꯅꯁꯤ꯫ ꯂꯝꯖꯤꯡꯕ ꯇꯥꯏꯝꯁ, ꯂꯝꯖꯤꯡꯕ ꯇꯥꯏꯝꯁꯇ ꯗꯤꯁꯇ꯭ꯔꯤꯛ ꯈꯨꯗꯤꯡꯃꯛꯇ Anti Illegal Migrant Special Unit ꯍꯥꯡꯂꯒꯅꯤ ꯍꯥꯏꯕ ꯑꯩꯈꯣꯏꯒꯤ ꯄꯥꯎꯁꯤꯃ꯫ ꯑꯇꯣꯞꯄ ꯄꯥꯎ ꯑꯃꯗꯅ ꯃꯔꯩꯕꯥꯛꯀꯤꯗꯃꯛ ꯈꯟꯕ ꯅꯍꯥꯔꯣꯜꯒꯤ ꯃꯤꯔꯣꯜ ꯑꯃ ꯁꯦꯝꯂꯝꯕ ꯃꯊꯧ ꯇꯥꯏ ꯍꯥꯏꯕ ꯂꯩꯁꯦꯝꯕ ꯁꯅꯥꯖꯥꯎꯕꯒꯤ ꯋꯥꯐꯝ꯫ ꯃꯊꯪꯗ ꯀ꯭ꯂꯕ ꯑꯣꯔꯒꯅꯥꯏꯖꯦꯁꯟ ꯈꯨꯗꯤꯡꯃꯛꯀꯤ ꯁꯪꯂꯦꯟꯗ ꯂꯥꯏꯕ꯭ꯔꯦꯔꯤ ꯊꯝꯗꯨꯅ ꯂꯧꯁꯤꯡ ꯇꯥꯟꯁꯤꯟꯁꯤ ꯍꯥꯏꯕ ꯀꯔꯥꯝꯁꯥꯝꯒꯤ ꯑꯩꯈꯣꯏꯒꯤ ꯋꯥꯐꯝ, ꯑꯗꯨꯒ ꯂꯩꯈꯤꯗ꯭ꯔꯕꯤ ꯔꯦꯈꯥꯒꯤ ꯃꯤꯍꯥꯠ ꯑꯆꯨꯝ ꯑꯔꯥꯟ ꯈꯪꯗ꯭ꯔꯤꯉꯩ ꯏꯟꯚꯦꯁꯇꯤꯒꯦꯁꯟ ꯂꯣꯏꯁꯤꯟꯕꯤꯒꯅꯨ ꯍꯥꯏꯕ ꯑꯩꯈꯣꯏꯒꯤ ꯃꯆꯥꯅꯨꯄꯤ ꯁꯔꯤꯇꯥꯒꯤ ꯋꯥꯐꯝ, ꯑꯗꯨꯒ ꯃꯍꯩꯔꯣꯏ ꯕꯦꯕꯤꯁꯅꯥ ꯃꯤꯁꯤꯒꯤ ꯀꯦꯁꯄꯨ ꯃꯤꯌꯥꯝꯗ ꯂꯥꯟꯅ ꯂꯝꯖꯤꯡꯂꯦ ꯍꯥꯏꯕ ꯑꯩꯈꯣꯏꯒꯤ ꯊꯥꯡꯃꯩꯕꯟꯒꯤ ꯍꯥꯟꯅ BJPꯒꯤ ꯀꯦꯟꯗꯤꯗꯦꯠ ꯑꯣꯏꯔꯝꯕ ꯖꯣꯇꯤꯟ ꯋꯥꯏꯈꯣꯝꯒꯤ ꯋꯥꯐꯝ ꯄꯜꯂꯗꯨꯅ ꯑꯩꯈꯣꯏꯒꯤ ꯂꯝꯖꯤꯡꯕ ꯇꯥꯏꯝꯁꯇ ꯐꯣꯡꯂꯤ꯫ ꯍꯨꯏꯌꯦꯟ ꯂꯥꯟꯄꯥꯎ, ꯍꯨꯏꯌꯦꯟ ꯂꯥꯟꯄꯥꯎꯗ ꯑꯊꯧꯕꯁꯤꯡꯒꯤ ꯅꯨꯃꯤꯠ ꯍꯧꯈꯤꯕ ꯆꯍꯤꯒꯤ ꯃꯇꯧ ꯍꯟꯗꯛꯇꯤ ꯇꯧꯍꯟꯅꯤꯡꯗꯦ ꯍꯥꯏꯅꯔꯛꯂꯤ꯫ ꯐꯥꯖꯤꯟꯈꯤꯕ ꯃꯤꯑꯣꯏꯁꯤꯡ ꯊꯥꯗꯣꯔꯛꯇ꯭ꯔꯕꯗꯤ ꯏꯟꯗꯤꯄꯦꯟꯗꯦꯟꯁ ꯗꯦ ꯁꯔꯨꯛ ꯌꯥꯔꯣꯏ ꯍꯥꯏꯕ ꯑꯩꯈꯣꯏꯒꯤ MLA ꯖꯣꯏꯀꯤꯁꯟꯒꯤ ꯋꯥꯐꯝ꯫ ꯅꯍꯥꯁꯤꯡꯅ ꯈꯨꯟꯅꯥꯏꯒꯤꯗꯃꯛ ꯀꯔꯤ ꯇꯧꯒꯗꯒꯦ ꯈꯟꯕ ꯆꯪꯏ, ꯂꯩꯁꯦꯝꯕ ꯁꯅꯥꯖꯥꯎꯕ꯫ ꯃꯊꯪꯗ ꯑꯩꯈꯣꯏꯒꯤ ꯄꯣꯛꯅꯐꯝꯗ ꯀꯣꯏꯔꯦꯡꯒꯩꯗ ꯊꯥꯒꯗꯕ ꯆꯦꯡ KG lakh 2.60 scooter, bike licence ꯁꯤꯖꯤꯟꯅꯔꯒ ꯍꯨꯔꯥꯟꯈ꯭ꯔꯦ, CBIꯅ ꯀꯦꯁ ꯐꯥꯏꯜ ꯇꯧꯈ꯭ꯔꯦ꯫ ꯅꯥꯒꯥ ꯄꯤꯁ ꯇꯣꯛꯀꯤ ꯋꯥꯔꯣꯏꯁꯤꯟ ꯅꯛꯁꯤꯜꯂꯛꯂꯦ ꯍꯥꯏꯕ ꯑꯩꯈꯣꯏꯒꯤ ꯇ꯭ꯔꯤꯕ꯭ꯌꯨꯟ ꯏꯟꯗꯤꯌꯥꯒꯤ ꯑꯗꯨꯒꯨꯝꯕ ꯑꯩꯈꯣꯏꯒꯤ ꯔꯤꯄꯣꯔꯠ꯫ ꯏꯟꯗꯤꯄꯦꯟꯗꯦꯟꯁ ꯗꯦꯒꯤ ꯊꯧꯔꯝꯗ ꯑꯊꯤꯡꯕ ꯊꯝꯂꯛꯂꯤ꯫ ꯕꯦꯕꯤꯁꯅꯥ ꯃꯤꯁꯤ ꯃꯐꯝ ꯀꯌꯥꯗ ꯋꯥꯀꯠ ꯃꯤꯐꯝ ꯐꯝꯈ꯭ꯔꯦ, ꯔꯦꯂꯤ ꯆꯠꯈ꯭ꯔꯦ, ꯑꯔꯥꯟꯕ ꯆꯥꯔꯖ ꯁꯤꯠ ꯊꯥꯒꯠꯄ ꯌꯥꯔꯣꯏ ꯍꯥꯏꯕ JACꯒꯤ ꯋꯥꯐꯝ꯫ ꯑꯗꯨꯒ 15ꯁꯨꯕ MFLꯒꯤ ꯃꯄꯣꯛ ꯀꯨꯝꯑꯣꯟꯗ ꯆꯦꯌꯔꯃꯦꯟ ꯂꯥꯕꯅ ꯄꯥꯎꯖꯦꯜ ꯄꯤꯔꯛꯂꯤ ꯍꯥꯏꯕ ꯋꯥꯐꯝꯁꯤꯃꯁꯨ ꯌꯥꯎꯔꯤ꯫ ꯏꯔꯩꯕꯥꯛꯇ ꯌꯥꯎꯔꯤꯕꯁꯤ ꯑꯉꯥꯡ ꯑꯃꯗꯤ ꯃꯍꯩꯔꯣꯏ ꯂꯂꯣꯟꯕꯅ ꯈ꯭ꯋꯥꯏꯗꯒꯤ ꯁꯦꯟꯗꯣꯡ ꯂꯩꯕ ꯑꯣꯏꯍꯜꯂꯤꯕꯁꯤ ꯂꯩꯉꯥꯛ ꯑꯁꯤꯅꯅꯤ ꯍꯥꯏꯕ ꯁꯣꯇꯤꯟ ꯀꯨꯃꯥꯔꯒꯤ ꯋꯥꯐꯝ꯫ MLA ꯑꯃ ꯑꯣꯏꯔꯒ ꯃꯤꯌꯥꯝꯗ ꯅꯤꯡꯇꯝꯕꯒꯤ ꯋꯥꯍꯟꯊꯣꯛ ꯐꯪꯍꯟꯗꯕꯅ ꯅꯤꯡꯈꯥ ꯇꯝꯕꯒꯤ ꯊꯧꯔꯝꯗ ꯁꯔꯨꯛ ꯌꯥꯔꯣꯏ ꯍꯥꯏꯕ ꯑꯩꯈꯣꯏ ꯖꯣꯏꯀꯤꯁꯟꯒꯤ ꯋꯥꯐꯝ꯫ ꯃꯤꯌꯥꯝꯕꯨ ꯂꯥꯟꯅ ꯂꯝꯖꯤꯡꯂꯤꯕ ꯑꯁꯤ ꯂꯥꯏꯕꯛ ꯊꯤꯕꯅꯤ ꯍꯥꯏꯕ ꯀꯥꯎꯟꯇꯔ ꯑꯩꯈꯣꯏꯒꯤ ꯁ꯭ꯇꯦꯠꯃꯦꯟ ꯍꯥꯏꯕ ꯇꯥꯔꯦ, ꯖꯣꯇꯤꯟ ꯋꯥꯏꯈꯣꯝꯒꯤ ꯃꯥꯏꯀꯩꯗꯒꯤ ꯊꯝꯕꯤꯔꯛꯄ꯫ ꯃꯊꯪ ꯅꯍꯥꯔꯣꯜꯒꯤ ꯊꯧꯗꯥꯡ, ꯅꯍꯥꯔꯣꯜꯒꯤ ꯊꯧꯗꯥꯡꯗ ꯑꯩꯈꯣꯏꯒꯤ FCI ꯒꯣꯗꯥꯎꯟꯗꯒꯤ ꯆꯦꯡ KG lakh 2. ꯇꯔꯨꯛ ꯁꯤꯅꯣ ꯆꯤꯡꯊꯣꯛꯈꯤꯕꯒꯤ ꯔꯦꯀꯣꯔꯗ ꯁ꯭ꯀꯨꯇꯔ ꯑꯃꯁꯨꯡ ꯃꯣꯇꯣꯔ ꯁꯥꯏꯀꯜꯒꯤ ꯂꯥꯏꯁꯦꯟꯁ ꯅꯝꯕꯔ ꯑꯣꯏꯅ ꯂꯩꯔꯝꯕꯗꯒꯤ CBIꯅ ꯊꯤꯖꯤꯟꯕ ꯍꯧꯈ꯭ꯔꯦ ꯍꯥꯏꯕ ꯋꯥꯐꯝ꯫ ꯄꯨꯂꯤꯁ ꯃꯦꯗꯜ ꯐꯣꯔ ꯒꯦꯂꯦꯟꯇꯔꯤ ꯐꯪꯒꯗꯕꯁꯤꯡ ꯂꯥꯎꯊꯣꯛꯈ꯭ꯔꯦ꯫ ꯑꯇꯣꯞꯄ ꯑꯃꯗꯅ ꯗꯤꯁꯇ꯭ꯔꯤꯛ SPꯁꯤꯡꯗ Anti Illegal Migrant Special Unit ꯍꯥꯡꯅꯕ DGPꯅ ꯈꯪꯍꯟꯈ꯭ꯔꯦ꯫ MLA ꯖꯣꯏꯀꯤꯁꯟ CBIꯗ ꯁꯤꯟꯅꯈ꯭ꯔꯕ ꯃꯍꯩꯔꯣꯏ ꯕꯦꯁꯨꯅꯥ ꯃꯤꯁꯤꯒꯤ ꯀꯦꯁꯄꯨ CBIꯗ ꯁꯤꯟꯅꯧ ꯍꯥꯏꯕꯁꯤ ꯄ꯭ꯔꯖꯥꯕꯨ ꯂꯥꯟꯅ ꯂꯝꯖꯤꯡꯕꯅꯤ ꯍꯥꯏꯕ ꯖꯣꯇꯤꯟ ꯋꯥꯏꯈꯣꯝꯒꯤ ꯑꯗꯨꯒꯨꯝꯕ ꯀꯥꯎꯟꯇꯔ ꯁ꯭ꯇꯦꯠꯃꯦꯟ ꯍꯥꯏꯕ ꯇꯥꯔꯦ꯫ ꯃꯊꯪ ꯁꯅꯥ ꯂꯩꯕꯥꯛ, ꯁꯅꯥ ꯂꯩꯕꯥꯛꯇ ꯁ꯭ꯀꯨꯇꯔ ꯚꯦꯟꯒꯤ ꯅꯝꯕꯔ ꯁꯤꯖꯤꯟꯅꯔꯒ ꯆꯦꯡ ꯇ꯭ꯔꯛ 16 ꯍꯨꯔꯥꯟꯈꯤꯕꯒꯤ ꯋꯥꯊꯣꯛ, FCIꯒꯤ ꯑꯣꯐꯤꯁꯤꯌꯦꯜ ꯈꯔꯗ CBIꯅ FIR ꯂꯧꯈꯠꯈ꯭ꯔꯦ ꯍꯥꯏꯕ ꯋꯥꯐꯝ꯫ ꯔꯣꯍꯤꯡꯒ꯭ꯌꯥꯁꯤꯡꯒꯤ ꯃꯀꯣꯜ ꯑꯣꯏꯔꯛꯄ ꯊꯤꯡꯅꯕ ꯂꯩꯉꯥꯛꯀꯤ ꯊꯧꯔꯥꯡ, Anti Illegal Migrant Special Unitꯁꯤꯡ district ꯈꯨꯗꯤꯡꯗ ꯍꯥꯡꯗꯣꯛꯂꯒꯅꯤ꯫ ꯎꯈ꯭ꯔꯨꯜ ꯀꯛꯆꯤꯡ ꯗꯤꯁꯇ꯭ꯔꯤꯛꯅ ꯂꯨ ꯍꯦꯟꯕꯒꯤ ꯑꯦꯋꯥꯔꯗ ꯐꯪꯂꯒꯅꯤ ꯍꯥꯏꯕ ꯋꯥꯐꯝ꯫ ꯑꯗꯨꯒ ꯋꯦꯁ ꯁꯤꯌꯥꯡ ꯂꯝꯗꯝꯗ ꯄꯨꯡ 12 ꯁꯠꯗꯥꯎꯟ, ꯇꯣꯇꯦꯜ ꯁꯠꯗꯥꯎꯟ ꯀꯧꯈ꯭ꯔꯦ꯫ ꯑꯔꯣꯏꯕꯗ ꯁꯉꯥꯏ ꯑꯦꯛꯁꯄ꯭ꯔꯦꯁ, ꯁꯉꯥꯏ ꯑꯦꯛꯁꯄ꯭ꯔꯦꯁꯇ ꯌꯥꯎꯔꯤꯕꯁꯤ ꯃꯣꯇꯣꯔ ꯁꯥꯏꯀꯜꯅ ꯆꯦꯡ KG 16,000 ꯆꯤꯡꯕ꯫ ꯏꯂꯤꯒꯦꯜ ꯃꯥꯏꯒ꯭ꯔꯦꯟꯠ ꯐꯥꯅꯕ ꯁ꯭ꯄꯦꯁꯦꯜ ꯌꯨꯅꯤꯠꯁꯤꯡ ꯍꯥꯡꯂꯒꯅꯤ, ꯑꯗꯨꯒ TDCꯅ ꯑꯆꯪꯕ ꯁꯦꯟꯐꯝ ꯄꯨꯊꯣꯛꯇꯨꯅ ꯂꯥꯌꯦꯡꯒꯗꯧꯔꯤ ꯍꯥꯏꯕ ꯋꯥꯐꯝ, ꯑꯗꯨꯒ ꯑꯃꯔꯣꯝꯗ ꯈꯨꯊꯥꯡ ꯆꯔꯥ ꯍꯦꯟꯕꯒꯤ ꯈꯣꯡꯖꯪ ꯆꯠꯊꯔꯤ ꯍꯥꯏꯕ ꯑꯁꯤꯒꯨꯝꯕ ꯄꯥꯎ ꯑꯁꯤꯅ ꯉꯁꯤ ꯃꯔꯨꯑꯣꯏꯕ ꯄꯥꯎ ꯑꯣꯏꯅ ꯉꯁꯤꯒꯤ ꯑꯩꯈꯣꯏꯒꯤ ꯄꯥꯎꯆꯦꯁꯤꯡꯗ ꯐꯣꯡꯅꯔꯤ ꯍꯥꯏꯕ ꯇꯥꯔꯦ꯫ ꯐꯣꯡꯅꯔꯤꯕ ꯄꯥꯎꯆꯦꯁꯤꯡꯁꯤ ꯃꯇꯥꯡꯗ ꯈꯟꯅꯅꯕ ꯑꯃꯗꯤ ꯃꯍꯥꯛꯀꯤ ꯑꯣꯏꯕ ꯋꯥꯈꯜꯂꯣꯟ ꯈꯤꯇꯪ ꯊꯝꯕꯤꯅꯅꯕ ꯍꯧꯖꯤꯛ ꯁ꯭ꯇꯨꯗꯤꯑꯣꯗ ꯂꯦꯡꯁꯤꯟꯕꯤꯗꯨꯅ ꯂꯩꯕꯁꯤ ꯐ꯭ꯔꯤ ꯄ꯭ꯔꯦꯁ ꯁ꯭ꯀꯨꯜ ꯑꯣꯐ ꯖꯔꯅꯦꯂꯤꯖꯝꯒꯤ ꯗꯦꯄꯨꯇꯤ ꯗꯤꯔꯦꯛꯇꯔ ꯇꯥꯃꯣ ꯑꯩꯈꯣꯏꯒꯤ ꯕꯣꯕꯤꯆꯥꯟ꯫ ꯇꯥꯃꯣ ꯕꯣꯕꯤ ꯇꯔꯥꯝꯅ ꯑꯣꯛꯆꯔꯤ꯫ ꯈꯨꯔꯨꯝꯖꯔꯤ꯫ ꯇꯥꯃꯣ, ꯏꯍꯥꯟ ꯍꯥꯟꯕꯗ ꯑꯩꯈꯣꯏꯒꯤ ꯌꯥꯝꯅ ꯑꯦꯛꯁꯀ꯭ꯂꯨꯁꯤꯚ ꯑꯣꯏꯅ ꯑꯩꯈꯣꯏꯒꯤ ꯂꯣꯏꯅꯃꯛꯇꯗꯤ ꯌꯥꯎꯕꯗꯤ ꯅꯠꯇꯦ, ꯑꯗꯨꯕꯨ ꯄꯥꯎꯆꯦ ꯑꯅꯝꯕꯗ ꯌꯥꯎꯅꯔꯤ ꯍꯥꯏꯇꯥꯔꯦ꯫ ꯑꯩꯈꯣꯏꯒꯤ FCI ꯒꯣꯗꯥꯎꯟꯗꯒꯤ ꯆꯦꯡ ꯅꯥꯔꯣꯟꯗ ꯆꯤꯡꯊꯣꯛꯈꯤꯕꯒꯤ ꯇ꯭ꯔꯛ 16ꯃꯨꯛ ꯍꯥꯏꯕ ꯌꯥꯎꯏ, ꯑꯗꯨꯒ KG lakh 2ꯒ ꯇꯔꯨꯛ ꯁꯤꯅꯣ ꯍꯥꯏꯕ ꯇꯥꯔꯦ꯫ ꯁꯔ, ꯍꯥꯏꯔꯤꯕ ꯑꯩꯈꯣꯏꯒꯤ ꯀꯩꯅꯣꯁꯤ ꯍꯧꯖꯤꯛ ꯃꯄꯥꯟꯗ ꯊꯣꯛꯂꯛꯑꯦ, ꯃꯌꯥꯝꯅ ꯍꯧꯖꯤꯛ ꯈꯪꯕ ꯍꯧꯔꯛꯑꯦ꯫ ꯃꯁꯤꯒꯤ ꯃꯇꯥꯡꯗ ꯇꯥꯃꯣ ꯀꯩ ꯋꯥꯈꯜ ꯂꯩ, ꯀꯩ ꯅꯣꯂꯦꯖ ꯂꯩ, ꯈꯤꯇꯪ ꯐꯣꯡꯗꯣꯛꯄꯤꯒꯅꯤ? ꯀꯤꯁꯣꯔ, ꯆꯦꯡꯒꯤ ꯄꯣꯠꯁꯦ ꯁꯤꯗ ꯇꯧꯔꯤꯕ ꯄꯣꯠꯁꯦ ꯑꯅꯧꯕ ꯅꯠꯇꯦ ꯍꯥꯏꯇꯥꯔꯦ꯫ ꯃꯥꯅꯤ꯫ ꯑꯩꯈꯣꯏ ꯆꯦꯡꯒꯤꯁꯤꯗ ꯋꯥꯊꯣꯛ ꯃꯌꯥꯝ ꯑꯃ ꯊꯣꯛꯑꯦ꯫ ꯑꯗꯨꯒ ꯆꯦꯡꯒꯤ ꯁꯨꯃꯥꯏꯅ FCIꯗꯒꯤ ꯃꯅꯤꯄꯨꯔꯒꯤ ꯄꯤꯔꯛꯏꯕ ꯃꯥꯒꯤ ꯀꯣꯇꯥ ꯍꯥꯏꯇꯥꯔꯦ, ꯆꯦꯡꯁꯤ FCIꯅ, ꯐꯨꯗ ꯀꯣꯔꯄꯣꯔꯦꯁꯟ ꯑꯣꯐ ꯏꯟꯗꯤꯌꯥꯅ ꯁ꯭ꯇꯦꯠ ꯁ꯭ꯇꯦꯠꯀꯤ ꯃꯥꯒꯤ ꯗꯔꯀꯥꯔ ꯑꯣꯏꯕꯒꯤ ꯃꯇꯨꯡ ꯏꯟꯅ ꯄꯤꯔꯤꯕ ꯆꯦꯡꯁꯤꯗ ꯃꯅꯤꯄꯨꯔꯒꯤ ꯀꯣꯇꯥꯁꯤ ꯃꯃꯥꯡꯉꯩꯗꯒꯤ ꯍꯧꯅ ꯑꯩꯈꯣꯏꯅ ꯌꯥꯝ ꯉꯜꯂꯤꯉꯩ, ꯉꯁꯤꯗꯒꯤ ꯆꯍꯤ 30, 40 ꯍꯥꯏ, 30ꯒꯤ ꯃꯃꯥꯡꯗꯩ ꯍꯥꯏꯇꯥꯔꯦ, 1990sꯀꯤ ꯑꯗꯨꯋꯥꯏꯗꯁꯨ ꯆꯦꯡꯒꯤ ꯋꯥꯊꯣꯛꯁꯤ ꯌꯥꯝ ꯆꯥꯎ ꯆꯥꯎꯅ ꯂꯩꯈ꯭ꯔꯖꯥꯠꯅꯤ ꯃꯅꯤꯄꯨꯔꯗ꯫ ꯆꯦꯡ ꯃꯅꯤꯄꯨꯔꯗ ꯃꯌꯥꯝꯗ ꯉꯥꯡꯅꯔꯤꯕ ꯄꯣꯠꯁꯤ, ꯄꯩꯁꯥ ꯄꯥꯏꯒꯦ ꯍꯥꯏ ꯇꯥꯔꯗꯤ, ꯁꯦꯜ ꯄꯥꯏꯒꯦ ꯍꯥꯏ ꯇꯥꯔꯗꯤ, ꯆꯦꯡꯒꯤ ꯇ꯭ꯔꯥꯟꯁꯄꯣꯔꯇꯔ ꯑꯣꯏꯕꯁꯤꯁꯨ ꯑꯆꯧꯕ ꯀꯩꯅꯣ ꯑꯃꯅꯤ ꯍꯥꯏꯁꯦ꯫ ꯑꯗꯨꯝ ꯆꯍꯤ 30ꯒꯤ ꯃꯃꯥꯡꯗꯒꯤ ꯋꯥꯊꯣꯛ ꯃꯌꯥꯝ ꯇꯧꯗꯅ ꯂꯥꯛꯑꯦ꯫ ꯑꯗꯩ ꯍꯟꯗꯛꯇꯁꯨ ꯏꯀꯨꯏ ꯀꯨꯏꯗꯅ ꯈꯨꯔꯥꯏ ꯀꯦꯟꯗ꯭ꯔꯒꯤ ꯆꯦꯡ ꯐꯪꯗꯕꯒꯤ, ꯈꯨꯔꯥꯏ ꯀꯦꯟꯗ꯭ꯔꯒꯤꯗꯨꯅ ꯃꯄꯥꯟ ꯊꯣꯛꯂꯛꯄ ꯋꯥꯅꯤ, ꯑꯗꯩ ꯀꯣꯟꯁꯇꯤꯇ꯭ꯋꯦꯟꯁꯤ ꯑꯌꯥꯝꯕꯗ ꯃꯥꯒꯤ ꯐꯪꯐꯝ ꯊꯣꯛꯄ ꯅꯞꯁꯥꯒꯤ ꯆꯦꯡ ꯐꯪꯗꯕꯒꯤ ꯀꯔꯤꯒꯤ ꯃꯌꯥꯝ ꯑꯃ ꯂꯩ꯫ ꯂꯩꯔꯤꯕꯁꯤꯡꯁꯤꯗ ꯁꯤꯒꯤ ꯇ꯭ꯔꯥꯟꯁꯄꯣꯔꯇꯔꯁꯤꯡ FCIꯒꯤ ꯒꯣꯗꯥꯎꯟꯗꯒꯤ ꯃꯅꯤꯄꯨꯔꯒꯤ ꯒꯣꯗꯥꯎꯟꯗ ꯌꯧꯔꯛꯅꯕ ꯁꯤꯗ ꯃꯅꯤꯄꯨꯔꯒꯤ ꯇꯣꯉꯥꯟ ꯍꯧꯖꯤꯛꯀꯤꯁꯤ ꯑꯩꯅ ꯊꯦꯡꯅꯈꯤꯕꯗ ꯉꯁꯥꯏꯒꯤ ꯄꯥꯎꯗ ꯍꯥꯏꯈ꯭ꯔꯤꯁꯦ, ꯄꯣꯛꯅꯐꯝꯗ ꯌꯥꯎꯕꯗꯨꯗ ꯌꯥꯎꯔꯤꯗꯨꯁꯨ ꯃꯥꯒꯤ ꯀꯣꯏꯔꯦꯡꯒꯩꯒꯤ ꯒꯣꯗꯥꯎꯟꯗ ꯊꯤꯟꯒꯗꯕ ꯆꯦꯡꯅꯤ ꯑꯥꯗꯒꯤ꯫ ꯑꯗꯣ ꯉꯛꯏꯕꯗꯤ ꯁꯤꯗꯩꯁꯤꯗ ꯁ꯭ꯀꯨꯇꯔꯒꯤ ꯅꯝꯕꯔ ꯑꯃ ꯑꯃ ꯃꯌꯥꯝꯗꯣ ꯁꯤꯖꯤꯟꯅꯔꯀꯥꯟꯗ ꯆꯦꯡꯁꯤ ꯀꯩꯅꯣ ꯇꯧꯈ꯭ꯔꯦ, 2,60,000 ꯑꯗꯨꯅꯤ꯫ 2.5 ꯂꯥꯈ ꯍꯦꯟꯕ ꯀꯦꯖꯤ ꯀꯩꯅꯣꯅꯤ, ꯌꯥꯝꯃꯕ ꯒꯥꯔꯤ ꯀꯩꯅꯣꯅꯦꯅ ꯍꯥꯏꯔꯦ꯫ ꯑꯗꯣ ꯇꯧꯔꯤꯕ ꯄꯣꯠꯁꯤ ꯂꯨꯔꯛꯏꯗꯤ ꯁ꯭ꯋꯥꯏꯁꯤꯗ ꯀꯔꯤ ꯇꯧꯕꯒꯤꯗꯃꯛꯇ ꯉꯁꯥꯏꯒꯤ ꯄꯣꯠꯇꯨ ꯀꯥꯏꯗ ꯀꯃꯥꯏꯅ ꯇꯧꯅ ꯂꯣꯗ ꯇꯧꯒꯦ? ꯂꯣꯗꯤꯡ ꯑꯃꯗꯤ ꯑꯟꯂꯣꯗꯤꯡꯒꯤ ꯄꯣꯠ ꯑꯃ ꯂꯩꯔꯤ꯫ ꯂꯣꯗꯤꯡ ꯇꯧꯕ ꯃꯇꯝꯗꯨꯗ ꯒꯥꯔꯤ ꯑꯃꯗꯤ ꯆꯪꯒꯅꯤ꯫ ꯂꯣꯗꯤꯡ ꯇꯧꯔꯤꯕ ꯒꯥꯔꯤꯗꯨꯒꯤ ꯃꯥꯒꯤ ꯇ꯭ꯔꯛꯇꯨꯒꯤ ꯅꯝꯕꯔ ꯑꯃ ꯂꯩꯐꯝ ꯊꯣꯛꯏ꯫ ꯑꯁꯣꯝꯗ ꯆꯦ ꯆꯥꯡꯗꯅ ꯁꯦꯜ ꯊꯤꯗꯣꯛ ꯊꯤꯖꯤꯟꯒꯤ ꯆꯂꯥꯟ ꯀꯛꯊꯣꯛ ꯀꯛꯁꯤꯟꯗꯅ ꯃꯣꯏꯅ ꯁ꯭ꯀꯨꯇꯔꯒꯤ ꯅꯝꯕꯔ ꯁꯤꯖꯤꯟꯅꯔꯝꯃꯦ ꯍꯥꯏꯁꯤ ꯆꯂꯥꯟ ꯀꯛꯊꯣꯛ ꯀꯛꯁꯤꯟꯗꯅꯦꯕ꯫ ꯂꯣꯗꯤꯡꯒꯤ ꯃꯇꯝꯗꯨꯗ ꯌꯥꯎꯔꯤꯕ ꯒꯥꯔꯤꯗꯨꯒꯤ ꯃꯥꯒꯤ ꯍꯧꯖꯤꯛꯀꯤ ꯃꯇꯝꯁꯤꯗ ꯆꯥꯎꯈꯠꯂꯕꯁꯦ CCTV camera ꯑꯝꯇ ꯈꯤꯟꯗꯕ ꯖꯥꯠꯂꯥ? FCIꯒꯤ ꯒꯣꯗꯥꯎꯟꯗꯨꯗ ꯀꯔꯝꯕ ꯒꯥꯔꯤꯅ ꯆꯦꯡ ꯀꯌꯥ ꯄꯨꯊꯣꯛꯏ, ꯑꯗꯨ ꯇꯧꯋꯦ ꯍꯥꯏꯁꯦ ꯍꯧꯖꯤꯛ ꯌꯥꯝ ꯃꯊꯧ ꯇꯥꯕ ꯄꯣꯠꯅꯦꯕ, CCTV ꯀꯦꯃꯦꯔꯥꯒꯤ ꯀꯔꯤꯒꯤ ꯑꯆꯧꯕ ꯑꯁꯣꯟꯕ꯫ ꯑꯗꯨꯅ ꯁꯤꯗꯩꯁꯤꯗ CBIꯗ ꯂꯧꯈꯠꯂꯦ ꯍꯥꯏꯔꯒꯁꯨ, FCIꯒꯤ ꯑꯣꯐꯤꯁꯤꯌꯦꯜ ꯈꯔꯒ ꯂꯣꯏꯅꯅ ꯃꯗꯨꯒꯤ ꯃꯣꯏ ꯃꯊꯛꯇ ꯂꯧꯈꯠꯂꯦ ꯍꯥꯏꯔꯒꯁꯨ, ꯃꯁꯤ ꯑꯆꯧꯕ ꯆꯦꯡꯒꯤ ꯄꯣꯠꯁꯤꯗꯤ ꯃꯁꯤ ꯅꯦꯛꯁꯁ ꯍꯥꯏꯇꯥꯔꯦ, ꯃꯁꯤ ꯑꯆꯧꯕ ꯃꯥꯐꯤꯌꯥ ꯑꯃꯅ ꯃꯁꯤꯒꯤ ꯃꯤꯌꯥꯝꯒꯤ ꯆꯈꯥꯎꯁꯤ ꯐꯣꯏꯗꯠꯄꯒꯤ, ꯃꯤꯌꯥꯝꯒꯤ ꯆꯥꯛꯊꯨꯡꯁꯤ ꯃꯨꯜꯂꯒ ꯃꯈꯣꯏ ꯃꯈꯣꯏꯒꯤ ꯁꯦꯜ, ꯂꯅꯥꯏ ꯁꯦꯟ ꯇꯥꯁꯟꯕꯒꯤ ꯄꯣꯠ ꯑꯃ ꯇꯧꯔꯤꯁꯤꯅꯤ꯫ ꯃꯁꯤꯗꯤ ꯑꯆꯧꯕ, ꯁ꯭ꯇꯦꯠꯅꯁꯨ ꯃꯥꯒꯤ ꯀꯣꯇꯥꯗꯨ ꯐꯪꯗꯕꯒꯤ ꯃꯁꯤꯗ FCIꯒꯤ ꯃꯊꯛꯇ ꯃꯁꯤ ꯀꯝꯄ꯭ꯂꯦꯟ ꯇꯧꯐꯝ ꯊꯣꯛꯑꯦꯅ ꯈꯜꯂꯤ꯫ ꯉꯁꯥꯏꯒꯤ ꯑꯁꯣꯝ FCIꯗꯩꯗꯤ ꯃꯅꯤꯄꯨꯔꯒꯤ ꯄꯤꯈ꯭ꯔꯕꯅꯦꯅ ꯑꯃꯨꯛ ꯍꯥꯏꯔꯛꯀꯗꯣꯏꯅꯤ꯫ ꯑꯗꯨꯅ ꯁ꯭ꯋꯥꯏꯁꯤꯗꯤ ꯑꯆꯧꯕ ꯀꯩꯅꯣ ꯑꯃ ꯂꯩꯔꯦ꯫ ꯁꯤ ꯐꯖꯅ, ꯀꯔꯤ ꯍꯥꯏꯇꯥꯔꯦ, ꯃꯁꯤ ꯃꯃꯨꯠ ꯇꯥꯅ CBIꯗ ꯊꯤꯖꯤꯟꯕꯁꯤꯗ ꯅꯠꯇꯅ ꯃꯁꯤ ꯑꯆꯧꯕ ꯒꯚꯔꯟꯃꯦꯟꯠꯀꯤ ꯀꯔꯤꯒꯤ ꯀꯃꯤꯠꯃꯦꯟ, ꯗꯤꯇꯔꯃꯤꯅꯦꯁꯟ ꯑꯃꯒ ꯌꯥꯎꯅ ꯃꯁꯤ ꯌꯦꯡꯁꯤꯟꯗ꯭ꯔꯒꯗꯤ ꯁꯨꯝꯕ ꯄꯣꯠꯁꯤꯗꯤ ꯁꯨꯝ ꯍꯜꯂꯛꯑꯀꯥꯟꯗꯗꯤ ꯃꯤꯌꯥꯝꯒꯤ ꯍꯦꯟꯅ ꯑꯋꯥꯕ ꯑꯣꯏꯅꯦꯅ ꯑꯗꯨꯃꯥꯏꯅ ꯊꯝꯖꯒꯦ꯫ ꯍꯣꯏ꯫ ꯃꯇꯥꯡꯁꯤꯗ ꯑꯩꯈꯣꯏꯅ ꯈꯤꯇꯪ ꯇꯥꯟꯖꯥꯁꯤ ꯂꯧꯖꯔꯒ ꯍꯥꯏꯇꯥꯔꯦ, ꯃꯤꯅꯤꯁꯇꯔ ꯀꯟꯁꯔꯟ ꯑꯣꯏꯔꯤꯕ ꯑꯩꯈꯣꯏꯒꯤ CAF and PDꯒꯤ ꯃꯤꯅꯤꯁꯇꯔꯁꯨ ꯃꯁꯤ, ꯀꯩ ꯍꯥꯏꯅꯤ, ꯈꯤꯇꯪ ꯌꯦꯡꯁꯤꯟꯕꯤꯕ ꯑꯃ ꯆꯪꯕ꯭ꯔꯥ ꯍꯥꯏꯅꯁꯨ ꯈꯜꯂꯤ꯫ ꯍꯣꯏ, CBIꯗ ꯁꯤꯟꯅꯈ꯭ꯔꯦ ꯍꯥꯏꯅ ꯂꯩꯊꯣꯛꯄꯗꯤ ꯌꯥꯔꯣꯏ꯫ ꯑꯗꯨꯒ ꯍꯣꯏ, ꯃꯤꯅꯤꯁꯇꯔꯃꯛ ꯅꯠꯇ꯭ꯔꯒꯁꯨ ꯂꯩꯔꯤꯕ ꯗꯤꯄꯥꯔꯠꯃꯦꯟꯁꯤꯒꯤ ꯃꯤ ꯈꯔ ꯍꯥꯏꯔꯤꯕ ꯊꯧꯗꯣꯛ ꯑꯁꯤ ꯈꯪꯗꯦ ꯎꯗꯦ ꯍꯥꯏꯅ ꯆꯦꯟꯕ ꯌꯥꯔꯣꯏ ꯍꯥꯏꯕꯁꯤ ꯑꯃꯇꯪ ꯅꯣꯠ ꯇꯧꯁꯟꯕꯤꯌꯨ ꯍꯥꯏꯇꯥꯔꯦ꯫ ꯑꯗꯨꯅ ꯀꯅꯥꯅꯣ ꯍꯥꯏꯕꯗꯨ ꯊꯤꯗꯣꯛꯄꯤꯔꯀꯥꯟꯗ ꯃꯤꯅꯤꯁꯇꯔ ꯀꯟꯁꯔꯟ ꯆꯪꯉꯦ꯫ ꯃꯤꯅꯤꯁꯇꯔꯁꯤꯗꯤ ꯃꯤꯅꯤꯁꯇꯔꯅꯤ, ꯃꯥꯗꯤ ꯄꯕ꯭ꯂꯤꯛ ꯂꯤꯗꯔꯅꯤ꯫ ꯑꯃꯔꯣꯝꯗ ꯍꯥꯏꯔꯀꯥꯟꯗ ꯁꯤꯒꯤ ꯀꯟꯁꯔꯟ ꯗꯦ ꯏꯟ ꯑꯥꯎꯠ ꯁꯤꯒꯤ ꯃꯌꯥꯝ ꯊꯕꯛ ꯇꯧꯗꯣꯏꯁꯤ ꯕ꯭ꯌꯨꯔꯣꯀ꯭ꯔꯦꯠ ꯑꯣꯐꯤꯁꯥꯔꯁꯤꯡꯁꯤꯅꯦꯕ꯫ They are responsible, they are accountable to the state. ꯑꯗꯨꯅ ꯃꯣꯏꯅ ꯁꯤꯒꯤ ꯂꯩꯔꯤꯕ ꯕ꯭ꯌꯨꯔꯣꯀ꯭ꯔꯦꯠ, ꯃꯤꯅꯤꯁꯇꯔꯅ ꯂꯥꯟꯅ ꯇꯧꯒꯦ ꯍꯥꯏꯔꯒꯁꯨ ꯑꯗꯨꯗꯤ ꯌꯥꯔꯣꯏꯅꯦ ꯁꯥꯔ ꯍꯥꯏꯕꯁꯦ ꯕ꯭ꯌꯨꯔꯣꯀ꯭ꯔꯦꯠ ꯑꯣꯐꯤꯁꯥꯔꯁꯤꯡꯁꯤꯅ ꯍꯥꯏꯒꯗꯕꯅꯦꯕ꯫ ꯑꯗꯨ ꯕ꯭ꯌꯨꯔꯣꯀ꯭ꯔꯦꯠ ꯑꯣꯐꯤꯁꯥꯔꯁꯤꯅ ꯄꯨꯛꯆꯦꯜ ꯁꯦꯡꯉꯛꯇ꯭ꯔꯀꯥꯟꯗꯗꯤ ꯃꯥꯒꯤ ꯂꯩꯔꯤꯕ ꯇꯣꯉꯥꯟ ꯇꯣꯉꯥꯟꯕ ꯂꯦꯚꯦꯜꯗ ꯂꯩꯔꯤꯕ ꯃꯥꯒꯤ, ꯑꯩꯈꯣꯏꯒꯤ ꯐꯨꯗ ꯑꯦꯟ ꯀꯩꯅꯣꯒꯤ, ꯄꯕ꯭ꯂꯤꯛ ꯗꯤꯁꯇ꯭ꯔꯤꯕ꯭ꯌꯨꯁꯟꯒꯤ ꯀꯔꯤꯒꯤ, ꯑꯗꯨ ꯁꯤꯒꯤ ꯂꯩꯔꯤꯕ ꯃꯌꯥꯝꯒꯤ ꯑꯣꯐꯤꯁꯤꯌꯦꯜ ꯃꯌꯥꯝꯁꯦ ꯁ꯭ꯇꯦꯠꯀꯤꯁꯨ ꯑꯗꯨꯒ FCIꯒꯤꯁꯨ, FCIꯒ ꯁ꯭ꯇꯦꯠꯀꯁꯨ ꯃꯥ ꯀꯣꯑꯣꯔꯗꯤꯅꯦꯠ ꯇꯧꯅꯔꯤꯕꯅꯤ ꯂꯣꯏꯅꯃꯛ꯫ ꯀꯌꯥ ꯂꯥꯛꯈ꯭ꯔꯦ, ꯀꯃꯥꯏꯅ ꯇꯧꯔꯦ, ꯑꯗꯨ ꯁ꯭ꯇꯦꯠꯇ ꯑꯃꯨꯛ ꯁꯤꯟꯅꯗꯣꯏꯅꯤ, ꯁ꯭ꯇꯦꯠꯅ ꯑꯃꯨꯛ ꯂꯧꯗꯣꯏꯅꯤ, ꯑꯗꯨꯒꯤ ꯃꯌꯥꯝꯁꯦ ꯂꯩꯕꯅꯤꯅ ꯁꯤꯗꯩꯁꯤꯗ ꯊꯣꯛꯂꯛꯏꯕ ꯄꯣꯠꯁꯤꯗꯤ ꯁꯤ ꯀꯩꯅꯣꯅꯤ, ꯑꯩꯅ ꯁꯨꯝ ꯎꯕꯗ ꯆꯦꯡꯁꯦ ꯁꯨꯡꯌꯧ ꯌꯧꯔꯛꯇꯕ, ꯃꯅꯤꯄꯨꯔꯒꯤ ꯒꯣꯗꯥꯎꯟꯗ ꯌꯧꯔꯛꯇꯕ ꯆꯦꯡꯁꯦ ꯁꯤ ꯑꯍꯥꯟꯕ ꯑꯣꯏꯔꯝꯃꯣꯏꯅ ꯑꯩ ꯈꯟꯖꯩ꯫ ꯀꯩꯅꯣꯗ ꯑꯁꯣꯝꯗꯩ ꯒꯣꯗꯥꯎꯟꯗꯩꯗꯤ ꯊꯣꯛꯈ꯭ꯔꯕ, ꯑꯗꯨꯅ ꯁꯨꯃꯥꯏꯅ ꯁꯥꯖꯤꯟꯅꯕ ꯃꯌꯥꯝꯁꯤ ꯇꯧꯔꯀꯥꯟꯗ ꯆꯦꯡꯗꯨꯗꯤ ꯄꯨꯊꯣꯛꯈ꯭ꯔꯀꯥꯟꯗ ꯑꯗꯨꯒꯤ ꯑꯩꯈꯣꯏꯒꯤ ꯒꯣꯗꯥꯎꯟꯗ ꯌꯧꯔꯛꯇꯕ ꯆꯦꯡꯁꯤꯡꯗꯨꯅ ꯃꯥꯒꯤ ꯃꯥꯔꯀꯦꯠꯇ ꯆꯈꯥꯏꯔꯛꯏꯕ ꯃꯌꯥꯝꯁꯦ, ꯁꯤꯒꯤ PDSꯀꯤ ꯆꯦꯡ ꯃꯌꯥꯝꯁꯤ ꯃꯥꯔꯀꯦꯠꯇ ꯌꯧꯔꯣꯏꯗꯕ ꯆꯦꯡ ꯃꯌꯥꯝ ꯑꯃ ꯍꯧꯖꯤꯛ ꯃꯥꯔꯀꯦꯠꯇ ꯂꯥꯛꯏ꯫ ꯑꯗꯨ ꯀꯃꯥꯏꯅ ꯇꯧꯅ ꯌꯧꯔꯛꯀꯗꯣꯏꯅꯣ? ꯑꯗꯨꯅꯤꯗ ꯃꯥꯒꯤ ꯃꯔꯤ ꯂꯩꯅꯕ ꯑꯣꯐꯤꯁꯤꯌꯦꯜ ꯃꯌꯥꯝꯁꯤ ꯆꯦꯟꯅꯗ꯭ꯔꯒꯗꯤ ꯌꯥꯔꯣꯏꯗꯕ ꯄꯣꯠ ꯑꯃ ꯌꯥꯎꯔꯤ꯫ ꯍꯣꯏ꯫ ꯊꯤꯕꯨ ꯊꯤꯖꯤꯟꯒꯦ ꯍꯥꯏꯔꯒꯗꯤ ꯌꯥꯝ ꯂꯥꯏꯕ ꯊꯕꯛꯅꯤ, ꯀꯩꯁꯨ ꯅꯠꯇꯕ ꯊꯕꯛꯅꯤ ꯍꯥꯏꯇꯥꯔꯦ꯫ ꯑꯗꯨꯒ ꯃꯁꯤ ꯑꯅꯧꯕ ꯊꯕꯛꯁꯨ ꯅꯠꯇꯦ꯫ ꯑꯗꯨꯒ ꯃꯤꯌꯥꯝꯒꯤ, ꯃꯔꯨꯑꯣꯏꯅ ꯂꯥꯏꯔꯕꯁꯤꯡ, BPLꯒꯤ ꯃꯈꯥꯗ ꯂꯩꯕꯁꯤꯡꯒꯤ ꯆꯥꯛꯊꯨꯡꯁꯤꯡꯁꯤ ꯐꯣꯡꯅ ꯃꯠꯂꯤꯕꯁꯤ ꯑꯗꯨꯝ ꯂꯩꯔꯤꯕ ꯀꯟꯁꯔꯟ ꯑꯩꯈꯣꯏꯒꯤ ꯃꯤꯑꯣꯏꯁꯤꯡꯁꯤꯅ, ꯃꯔꯤ ꯂꯩꯅꯕ ꯑꯣꯊꯣꯔꯤꯇꯤꯒꯤ ꯃꯔꯤ ꯂꯩꯅꯕꯁꯤꯡꯁꯤꯅ ꯃꯁꯤ ꯈꯪꯖꯤꯟꯅꯗꯅ ꯎꯁꯤꯟꯅꯗꯅ ꯑꯗꯨꯝ ꯂꯩ꯫ ꯑꯗꯨꯕꯨ ꯀꯔꯤꯗ ꯍꯥꯏꯇꯥꯔꯦ, ꯃꯤꯌꯥꯝꯒꯤ ꯃꯤꯐꯝꯗꯗꯤ, ꯚꯥꯁꯟꯗꯗꯤ ꯑꯗꯨꯝ ꯐꯖꯕ ꯊꯕꯛ ꯇꯧꯔꯤꯕ ꯑꯣꯏꯅ ꯑꯗꯨꯝ ꯄꯉꯥꯡ ꯉꯥꯡꯕ, ꯑꯗꯨꯕꯨ ꯒ꯭ꯔꯥꯎꯟ ꯔꯤꯌꯦꯂꯤꯇꯤꯗꯗꯤ ꯁꯤꯒꯨꯝꯕꯁꯤ ꯌꯥꯝ ꯂꯩ ꯍꯥꯏꯕꯁꯤ ꯀꯟꯁꯔꯟ ꯗꯤꯄꯥꯔꯠꯃꯦꯟꯒꯤ ꯑꯩꯈꯣꯏꯒꯤ ꯃꯤꯑꯣꯏꯁꯤꯡꯅꯁꯨ ꯃꯁꯤ ꯃꯔꯤ ꯂꯩꯅꯕꯁꯤꯡꯁꯨ ꯈꯤꯇꯪ ꯆꯦꯛꯁꯤꯟꯕꯤꯌꯨ ꯍꯥꯏꯕꯗꯨꯅꯤ꯫ ꯃꯔꯤ ꯄꯤꯔꯤ ꯃꯩꯖꯥꯎꯕꯤ ꯑꯣꯏꯔꯛꯄ ꯌꯥꯕ ꯑꯗꯨꯒꯨꯝꯕ ꯋꯥꯊꯣꯛ ꯑꯃ ꯑꯣꯏꯔꯛꯀꯗꯧꯔꯤꯕ ꯑꯗꯨꯒꯨꯝꯕꯅꯤ ꯍꯥꯏꯇꯥꯔꯦ꯫ ꯇꯥꯃꯣ, ꯃꯊꯪꯗ ꯑꯩꯈꯣꯏꯒꯤ ꯉꯔꯥꯡ ꯅꯍꯥꯟꯁꯤ ꯔꯣꯍꯤꯡꯒ꯭ꯌꯥ ꯇꯔꯨꯛ ꯇꯔꯦꯠ ꯑꯩꯈꯣꯏꯒꯤ ꯆꯪꯉꯛꯑꯒ ꯐꯥꯈꯤꯕꯒꯤ ꯃꯇꯨꯡꯗ, ꯀꯩ ꯍꯥꯏꯇꯥꯔꯦ, ꯑꯩꯈꯣꯏꯒꯤ ꯋꯥꯈꯜ ꯈꯪꯂꯥꯛ ꯂꯥꯛꯄꯒꯤ ꯃꯑꯣꯡꯗꯧꯅ ꯍꯥꯏꯇꯥꯔꯦ, ꯂꯩꯉꯥꯛꯁꯤ ꯍꯧꯖꯤꯛ ꯑꯩꯈꯣꯏ Anti Illegal Migrant Special Unit ꯍꯥꯡꯂꯒꯅꯤ꯫ ꯑꯩꯅ ꯂꯥꯛꯅꯤꯡꯉꯤꯁꯤ ꯁ꯭ꯋꯥꯏꯗ ꯑꯩꯈꯣꯏꯒꯤ ꯖꯤꯔꯤꯕꯥꯝꯗ, ꯕꯩꯍꯥꯡꯗ, ꯃꯣꯔꯦꯗ ꯀꯔꯤ ꯄꯨꯂꯤꯁ ꯁ꯭ꯇꯦꯁꯟ ꯍꯥꯡꯈ꯭ꯔꯦ ꯈꯣꯠꯈ꯭ꯔꯦ ꯀꯥꯏꯅ ꯂꯩꯉꯥꯛꯁꯤꯒꯤ ꯃꯄꯤꯁꯤꯡꯅ ꯌꯥꯝ ꯃꯈꯧ ꯄꯣꯡꯅ ꯂꯥꯎꯈꯤꯕꯗꯨꯕꯨ ꯃꯣꯏꯅ ꯂꯧꯈꯠꯈꯤꯕ ꯊꯕꯛꯁꯤꯡꯗꯨ ꯍꯧꯖꯤꯛ ꯍꯥꯄꯨ ꯇꯥꯔꯀꯥꯟꯗ ꯆꯪꯉꯛꯏꯔꯕ ꯃꯤꯁꯤꯡꯁꯦ? ꯑꯗꯨꯒ ꯍꯧꯖꯤꯛꯇ ꯑꯩꯈꯣꯏꯒꯤ ꯁꯤꯒꯨꯝꯕ ꯗꯤꯁꯇ꯭ꯔꯤꯛ ꯌꯨꯅꯤꯠ ꯂꯤꯡꯈꯠꯂꯅꯤ ꯍꯥꯏꯁꯦ ꯋꯥꯈꯜ ꯈꯤꯇꯪ ꯊꯥꯗꯕꯤꯌꯨ ꯇꯥꯃꯣ꯫ ꯃꯁꯤꯒꯤ ꯄꯣꯠꯁꯦ ꯇꯁꯦꯡꯅ ꯑꯩꯈꯣꯏꯒꯤ ꯏꯟꯗꯤꯌꯥ ꯃꯅꯨꯡꯒꯤ ꯃꯤꯁꯤꯡ ꯂꯥꯛꯊꯣꯛ ꯂꯥꯛꯁꯤꯟꯗꯨꯗꯗꯤ ꯀꯩꯅꯣ ꯂꯩꯇ꯭ꯔꯦ꯫ ꯑꯗꯨꯕꯨ ꯇꯁꯦꯡ ꯇꯁꯦꯡꯅ ꯁꯨꯃꯥꯏꯅ ꯇꯧꯗꯅ ꯔꯣꯍꯤꯡꯒ꯭ꯌꯥꯁꯤꯡ ꯍꯥꯏꯇꯥꯔꯦ, ꯃꯄꯥꯟꯒꯤ ꯕꯪꯒ꯭ꯂꯥꯗꯦꯁꯤ ꯑꯣꯏꯕ ꯌꯥꯏ, ꯔꯣꯍꯤꯡꯒ꯭ꯌꯥ ꯑꯣꯏꯕ ꯌꯥꯏ, ꯇꯁꯦꯡꯅ ꯏꯟꯗꯤꯌꯟ ꯁꯤꯇꯤꯖꯦꯟ ꯅꯠꯇꯕ ꯃꯌꯥꯝ ꯑꯃ ꯂꯥꯛꯏꯕꯁꯤꯗꯤ ꯐꯖꯅ ꯑꯩꯈꯣꯏꯒꯤ ꯃꯣꯔꯦꯗꯕꯨ ꯑꯣꯏꯔꯦ, ꯕꯤꯍꯥꯡꯗꯕꯨ ꯑꯣꯏꯔꯦ, ꯑꯩꯈꯣꯏꯒꯤ ꯂꯩꯔꯤꯕ ꯉꯝꯈꯩꯒꯤ ꯃꯥꯒꯤ ꯄꯣꯏꯟꯠꯁꯤꯡ ꯇ꯭ꯔꯥꯟꯁꯤꯠ, ꯃꯥꯒꯤ ꯂꯥꯟꯊꯣꯛ ꯂꯥꯟꯁꯤꯟ ꯇꯧꯐꯝ ꯖꯤꯔꯤꯕꯥꯝꯕꯨ ꯑꯣꯏꯔꯦ꯫ ꯖꯤꯔꯤꯕꯥꯝꯗ ꯅꯠꯇꯦ, ꯂꯥꯛꯏꯁꯤ ꯔꯨꯠꯁꯤ ꯇꯣꯉꯥꯟ ꯇꯣꯉꯥꯟꯕ, ꯏꯚꯟ ꯗꯤꯃꯥꯄꯨꯔꯒꯤ ꯊ꯭ꯔꯨꯗ ꯂꯥꯛꯄꯁꯨ ꯑꯗꯨꯝ ꯌꯥꯎꯗꯕ ꯅꯠꯇꯦ꯫ ꯁꯨꯝꯕ ꯃꯌꯥꯝꯁꯤ ꯌꯦꯡꯁꯤꯟꯕ ꯍꯥꯏꯕꯁꯦ ꯃꯥꯒꯤ ꯃꯥꯒꯤ ꯂꯩꯔꯤꯕ ꯑꯩꯈꯣꯏꯒꯤ ꯄꯨꯂꯤꯁ ꯁ꯭ꯇꯦꯁꯟꯁꯤꯡ ꯂꯣꯏ ꯂꯩꯔꯤ꯫ ꯃꯣꯏꯅ ꯃꯊꯧ ꯅꯤꯡꯊꯤꯖꯅ ꯇꯧꯔꯕꯨꯗꯤ ꯂꯥꯛꯏꯕ ꯃꯤꯁꯤꯡꯁꯤ ꯀꯅꯥ ꯀꯅꯥꯅꯣ ꯆꯦꯛ ꯇꯧ ꯑꯗꯨꯝ ꯂꯣꯏ ꯇꯧꯔꯤ ꯉꯥꯛꯇꯅꯤꯗꯅ꯫ ꯑꯗꯒꯤ ꯃꯣꯔꯦꯗ ꯀꯩꯗ ꯃꯌꯥꯝꯁꯤ ꯇꯧꯕꯤꯔꯒꯗꯤ ꯑꯗꯨꯝ ꯀꯩꯅꯣ ꯇꯧꯔꯝꯕ ꯌꯥꯕ ꯄꯣꯠꯅꯤ꯫ ꯑꯗꯣ ꯁꯤꯒꯤ ꯃꯇꯥꯡꯁꯤꯗ ꯑꯩꯅ ꯍꯥꯏꯅꯤꯡꯕꯗꯤ, ꯏꯂꯤꯒꯦꯜ ꯃꯥꯏꯒ꯭ꯔꯦꯟ ꯃꯌꯥꯝ ꯂꯥꯛꯏꯁꯤ ꯃꯁꯤꯒꯤꯗꯃꯛꯇ ꯑꯆꯧꯕ ꯏꯍꯧ, ꯁꯤ ꯃꯌꯥꯝꯁꯤ ꯂꯥꯛꯇꯅꯕꯒꯤ ꯑꯩꯈꯣꯏꯅ ꯁꯤꯗꯩꯁꯤꯗ ꯊꯦꯡꯈꯥꯡ ꯀꯌꯥꯔꯛꯇ 1980ꯗꯒꯤ ꯇꯣꯉꯥꯟꯅ ꯑꯦꯝꯁꯨꯅ ꯃꯤꯔꯩꯕꯥꯛ ꯃꯆꯥꯒꯤ ꯑꯣꯏꯅ ꯆꯪꯁꯤꯜꯂꯛꯑꯦ꯫ ꯑꯗꯨꯗꯒꯤ ꯁꯨꯝ ꯂꯥꯛꯈꯤꯕ ꯑꯦꯒ꯭ꯔꯤꯃꯦꯟ ꯒꯚꯔꯟꯃꯦꯟꯠꯀ 80ꯗ ꯑꯃꯨꯛ, 1994ꯗ ꯑꯃꯨꯛ ꯑꯦꯒ꯭ꯔꯤꯃꯦꯟ ꯏꯅꯈ꯭ꯔꯦ꯫ ꯑꯗꯩ ꯏꯅꯔꯤꯕ ꯄꯣꯠꯁꯤꯡꯗꯣ ꯊꯕꯛ ꯑꯝꯇ ꯄꯥꯡꯊꯣꯛꯇ꯭ꯔꯦ꯫ ꯑꯗꯨꯒꯤ ꯃꯇꯨꯡꯗ ꯀꯣꯟꯊꯪꯗ ꯑꯃꯨꯛ ꯀꯩꯅꯣ ꯇꯧꯔꯛꯄꯗꯒꯤ 2015ꯒꯤ, 14-15ꯗ ꯀꯩꯅꯣ ꯇꯧꯕꯒꯤ ꯑꯩꯈꯣꯏꯒꯤ ꯊꯣꯛꯈ꯭ꯔꯦ, ꯔꯣꯕꯤꯟ ꯍꯨꯗꯀꯤ ꯀꯔꯤꯒꯤ ꯑꯃꯨꯛ ꯊꯣꯛꯈ꯭ꯔꯦ꯫ ꯇꯧꯗꯅ ꯁꯨꯝ ꯇꯧꯕꯁꯤꯗ ꯑꯍꯥꯟꯕ ꯃꯁꯤꯒꯤ ꯄ꯭ꯔꯣꯇꯦꯛ ꯇꯧꯅꯅꯕꯒꯤ ꯕꯤꯜ ꯄꯥꯁ ꯇꯧꯈ꯭ꯔꯦ꯫ ꯑꯗꯨ ꯑꯍꯥꯟꯕꯒꯤ ꯕꯤꯜꯗꯨ ꯑꯦꯁꯦꯟ ꯄꯤꯔꯛꯇꯗꯅ ꯌꯥꯈꯤꯗ꯭ꯔꯦ꯫ ꯑꯀꯣꯟꯕꯗ ꯑꯃꯨꯛ ꯀꯣꯟꯊꯪꯗ 2018ꯗ ꯍꯧꯖꯤꯛꯀꯤ ꯕꯤꯔꯦꯟꯅ ꯂꯨꯆꯤꯡꯕ ꯒꯚꯔꯟꯃꯦꯟꯠꯁꯤ ꯂꯥꯛꯀꯥꯟꯗ ꯃꯅꯤꯄꯨꯔ ꯄꯤꯄꯜꯁ ꯕꯤꯜ ꯑꯅ ꯑꯃꯨꯛ ꯁꯦꯝꯃꯦ꯫ ꯑꯗꯨꯗ ꯇꯧꯔꯤꯕ ꯃꯌꯥꯝꯁꯤ ꯑꯩꯈꯣꯏꯒꯤ ꯑꯗꯨꯒꯤ ꯕꯤꯜꯗꯨꯒꯤ ꯃꯇꯨꯡ ꯏꯟꯅ ꯑꯩꯈꯣꯏꯅ ꯃꯗꯨ ꯑꯦꯁꯦꯟ ꯄꯤꯕꯤꯔꯒꯗꯤ ꯑꯩꯈꯣꯏ ꯃꯤꯔꯩꯕꯥꯛ ꯃꯆꯥꯁꯤꯡꯁꯤꯁꯨ ꯈꯟꯗꯣꯛꯄꯗ, ꯑꯗꯒꯤ ꯗꯤꯇꯦꯛ ꯇꯧꯕ, ꯗꯤꯄꯣꯔꯠ ꯇꯧꯈꯤꯕꯗ ꯆꯪꯍꯜꯂꯛꯇꯕꯗ, ꯑꯗꯨꯒ ꯑꯇꯣꯞꯄ ꯃꯅꯤꯄꯨꯔꯒꯤ ꯃꯄꯥꯟꯗꯒꯤ ꯏꯟꯗꯤꯌꯥ ꯁꯤꯇꯤꯖꯦꯟ ꯑꯣꯏꯔꯒꯁꯨ ꯈꯔ ꯃꯈꯩ ꯔꯤꯒꯨꯂꯦꯠ ꯇꯧꯒꯅꯤ ꯍꯥꯏꯕꯒꯤ ꯊꯥꯖꯕꯗꯨꯅꯦꯕ ꯃꯌꯥꯝꯗ ꯂꯩꯈ꯭ꯔꯤꯁꯦ꯫ ꯑꯗꯨꯗ ꯍꯧꯖꯤꯛ ꯂꯥꯛꯏꯁꯤ, ꯁꯤꯗꯩꯁꯤꯗ ꯏꯂꯤꯒꯦꯜ ꯃꯥꯏꯒ꯭ꯔꯦꯟꯠꯁꯤꯡ ꯑꯁꯤꯗ ꯌꯨꯅꯤꯠ ꯃꯌꯥꯝ ꯑꯃ ꯂꯤꯡꯒꯅꯤ ꯍꯥꯏꯗꯅ, ꯗꯤꯁꯇ꯭ꯔꯤꯛ ꯈꯨꯗꯤꯡꯃꯛꯀꯤ ꯂꯤꯡꯒꯅꯤ ꯍꯥꯏꯕ ꯄꯣꯠꯁꯤ ꯑꯩꯅ ꯎꯖꯕꯗ ꯁꯤꯒꯤ ꯄꯣꯠꯁꯤ ꯀꯩꯅꯣꯗꯒꯤ ꯑꯥꯏꯗꯤꯌꯥ ꯂꯧꯔꯝꯕꯁꯨ ꯌꯥꯏ, ꯂꯧꯔꯝꯗꯕꯁꯨ ꯌꯥꯏ꯫ ꯃꯅꯤꯄꯨꯔ ꯄꯤꯄꯜꯁ ꯕꯤꯜꯗꯨꯗ ꯇꯣꯉꯥꯟ ꯇꯣꯉꯥꯟꯕ ꯄꯣꯏꯟꯠꯁꯤꯡꯗ ꯁꯔꯀꯥꯔꯅ ꯀꯩꯅꯣ ꯇꯧꯕ ꯃꯐꯝꯁꯤꯡꯗ ꯑꯩꯈꯣꯏꯒꯤ ꯑꯣꯐꯤꯁꯥꯔꯁꯤꯡ ꯃꯌꯥꯝ ꯑꯃ ꯊꯝꯃꯀꯥꯟꯗ ꯉꯁꯥꯏꯒꯤ ꯃꯤꯔꯩꯕꯥꯛ ꯃꯆꯥꯁꯤꯡꯁꯤ ꯆꯪꯉꯛꯄꯗ ꯃꯗꯨ ꯀꯩꯅꯣ ꯇꯧꯕ, ꯑꯗꯒꯤ ꯃꯈꯣꯏꯒꯤ ꯔꯦꯖꯤꯁꯇ꯭ꯔꯦꯁꯟ ꯇꯧꯍꯟꯕꯒꯤ ꯔꯦꯖꯤꯁꯇ꯭ꯔꯦꯁꯟ ꯑꯣꯊꯣꯔꯤꯇꯤꯒꯤ ꯀꯔꯤꯒꯤ ꯃꯌꯥꯝ ꯑꯃ ꯌꯥꯎꯕꯅꯤ ꯑꯗꯨꯒꯤ ꯕꯤꯜꯗꯨꯗ, ꯑꯩꯅ ꯊꯦꯡꯅꯖꯕꯗ ꯄꯥꯁ ꯇꯧꯈꯤꯕ ꯕꯤꯜꯗꯨꯗ꯫ ꯃꯗꯨꯗꯒꯤ ꯑꯥꯏꯗꯤꯌꯥꯗꯨ ꯂꯧꯔꯝꯕꯁꯨ ꯌꯥꯏ꯫ ꯑꯗꯨꯒ ꯂꯧꯔꯀꯥꯟꯗ ꯃꯗꯨ ꯆꯪꯉꯛꯏꯕ ꯃꯤꯁꯤꯡꯗꯨ ꯀꯥꯔꯠ ꯄꯤꯕ ꯌꯥꯕ ꯃꯤꯅ ꯄꯤꯔꯦ, ꯔꯦꯖꯤꯁꯇꯥꯔ ꯇꯧꯔꯒ, ꯄꯤꯕ ꯌꯥꯗꯕ ꯃꯤꯗꯨꯗꯤ ꯍꯜꯍꯟꯈꯤꯅꯕꯒꯤ ꯄꯣꯠ ꯑꯗꯨꯒꯤ ꯕꯤꯜꯗꯨꯗ ꯌꯥꯎꯕꯅꯤ꯫ ꯑꯗꯨꯕꯨ ꯁꯤꯗꯩꯁꯤꯗ ꯑꯩꯅ ꯊꯝꯖꯅꯤꯡꯉꯤꯕ ꯋꯥꯐꯝꯗꯤ, ꯏꯂꯤꯒꯦꯜ ꯃꯥꯏꯒ꯭ꯔꯦꯟ ꯃꯌꯥꯝ ꯆꯪꯉꯛꯄꯁꯤ ꯄꯨꯂꯤꯁꯁꯤꯡ ꯑꯁꯤꯅ ꯃꯗꯨ ꯄꯨꯂꯤꯁꯀꯤ ꯑꯣꯏꯅꯅꯤ ꯑꯩ ꯍꯧꯖꯤꯛꯀꯤ ꯄꯥꯎꯁꯤꯗ ꯌꯥꯎꯔꯤꯁꯤ ꯗꯤꯁꯇ꯭ꯔꯤꯛꯇ꯫ ꯑꯗꯣ ꯄꯨꯂꯤꯁꯅ ꯃꯗꯨ ꯃꯣꯏꯅ ꯗꯤꯄꯣꯔꯠ ꯇꯧꯕꯒꯤ ꯂꯥꯛꯏꯗꯣ ꯃꯣꯏꯅ ꯐꯥꯕꯗꯤ ꯉꯝꯃꯅꯤ꯫ ꯑꯗꯣ ꯃꯣꯏꯅ ꯗꯤꯄꯣꯔꯠ ꯇꯧꯕꯒꯤ ꯃꯈꯣꯏꯗ ꯔꯥꯏꯠ ꯂꯩꯕ꯭ꯔꯥ ꯂꯩꯇꯕ꯭ꯔꯥ, ꯃꯈꯣꯏꯁꯦ ꯀꯃꯥꯏꯅ ꯇꯧꯅ ꯇꯧꯗꯣꯏꯅꯣ? ꯀꯔꯤꯒꯤꯅꯣ ꯍꯥꯏꯔꯀꯥꯟꯗ ꯔꯣꯍꯤꯡꯌꯥ ꯃꯌꯥꯝ ꯐꯥꯕꯒꯤ ꯄꯥꯎꯁꯤ ꯑꯩꯈꯣꯏ ꯉꯥꯏꯍꯥꯛ ꯂꯩꯇꯅ ꯑꯗꯨꯝ ꯃꯅꯤꯄꯨꯔꯒꯤ ꯄꯥꯎꯗ ꯌꯥꯝ ꯇꯣꯏꯅ ꯌꯥꯎꯔꯦ꯫ ꯑꯗꯒꯤ ꯑꯁꯥꯝꯗꯒꯤ ꯐꯥꯕ ꯐꯥꯎꯕ ꯗꯤꯄꯣꯔꯠ ꯇꯧꯕ ꯁꯣꯝꯗ ꯁꯤꯟꯅꯈꯤꯕ ꯌꯥꯎꯔꯦ꯫ ꯑꯗꯣ ꯂꯨꯔꯛꯏꯗꯤ ꯁꯤꯒꯤ ꯌꯥꯝ ꯁꯥꯊꯤꯕ ꯑꯆꯧꯕ ꯅꯦꯛꯁꯁ ꯑꯃ ꯑꯩꯈꯣꯏꯒꯤ ꯀꯥꯔꯠꯁꯤ UP ꯔꯣꯝꯗ ꯁꯥꯔꯛꯄꯅꯤ ꯍꯥꯏꯔꯦ ꯅꯍꯥꯟꯒꯤꯁꯤꯗ꯫ ꯃꯣꯏ ꯇꯔꯨꯛꯁꯤꯗ ꯑꯍꯨꯝ ꯑꯃꯅ ꯍꯥꯏꯗ꯭ꯔꯕꯥꯗꯇ ꯑꯦꯗ꯭ꯔꯦꯁ ꯄꯤ ꯍꯥꯏꯔꯦ, ꯑꯍꯨꯝ ꯑꯃꯅ ꯃꯅꯤꯄꯨꯔꯗ ꯑꯦꯗ꯭ꯔꯦꯁ ꯄꯥꯜꯂꯀꯥꯟꯗ ꯃꯣꯏ ꯑꯙꯥꯔ ꯀꯥꯔꯠꯁꯤ ꯄꯥꯏꯔ ꯂꯥꯛꯑꯦ ꯍꯥꯏꯔꯦ꯫ ꯑꯙꯥꯔꯁꯤ ꯐꯦꯛꯅꯦꯕꯨꯗꯤ ꯍꯥꯏꯔꯒꯁꯨ, ꯐꯦꯛ ꯑꯙꯥꯔ ꯁꯥꯕꯒꯤ ꯑꯆꯧꯕ ꯃꯥꯒꯤ ꯅꯦꯛꯁꯁ ꯑꯃ ꯆꯥꯎꯅ ꯂꯩꯔꯦ꯫ ꯁ꯭ꯋꯥꯏꯁꯤꯗ ꯑꯩꯅ ꯍꯥꯏꯖꯅꯤꯡꯕꯁꯨ, ꯀꯅꯥ ꯀꯅꯥꯅꯣ, ꯀꯃꯥꯏꯅ ꯇꯧꯔꯤꯅꯣ, ꯃꯣꯏꯁꯦ ꯁ꯭ꯋꯥꯏꯗ ꯂꯣꯀꯦꯜ ꯂꯦꯚꯦꯜꯗ, ꯃꯅꯤꯄꯨꯔꯒꯤ ꯂꯦꯚꯦꯜꯗ ꯃꯣꯏꯁꯦ ꯑꯦꯟꯀꯔꯦꯖ ꯇꯧꯕ, ꯃꯣꯏꯁꯤꯕꯨ ꯐꯦꯁꯤꯂꯤꯇꯦꯠ ꯇꯧꯕ ꯃꯤ ꯌꯥꯎꯗ꯭ꯔꯒꯗꯤ ꯃꯣꯏꯅ ꯃꯁꯤ ꯇꯧꯕꯁꯤꯁꯨ ꯉꯝꯃꯣꯏ꯫ ꯉꯝꯃꯣꯏ, ꯍꯣꯏ꯫ ꯑꯗꯨꯅ ꯑꯩꯅ ꯃꯅꯤꯄꯨꯔꯗ ꯂꯩꯔꯤꯕ ꯃꯈꯣꯏꯁꯤꯡ ꯑꯁꯤꯕꯨ ꯑꯄꯤꯜ, ꯃꯈꯣꯏꯁꯤꯡ ꯑꯁꯤꯕꯨ ꯐꯦꯁꯤꯂꯤꯇꯦꯠ ꯇꯧꯔꯤꯕ, ꯃꯈꯣꯏꯁꯤꯡ ꯑꯁꯤꯒꯤ ꯃꯐꯝ ꯄꯤꯔꯤꯕ ꯏꯆꯤꯟ ꯏꯅꯥꯎꯁꯤꯡ ꯃꯅꯤꯄꯨꯔꯗ ꯂꯩꯔꯤꯕꯁꯤꯡꯅꯁꯨ ꯃꯁꯤꯒꯤ ꯊꯕꯛꯁꯤꯗꯤ ꯇꯧꯕꯤꯗꯕ ꯐꯩ ꯍꯥꯏꯕꯁꯤꯃ ꯑꯩ ꯊꯝꯖꯅꯤꯡꯉꯤ꯫ ꯍꯣꯏ꯫ ꯃꯅꯤꯄꯨꯔꯗ ꯂꯩꯔꯤꯕ ꯁꯤꯒꯤ ꯔꯣꯍꯤꯡꯌꯥꯅꯆꯤꯡꯕ, ꯑꯗꯩ ꯑꯁꯣꯝꯗꯒꯤ ꯀꯥꯔꯠ ꯁꯥꯔꯒ ꯆꯪꯁꯤꯜꯂꯛꯏꯕ ꯃꯌꯥꯝꯁꯤ, ꯁꯤ ꯇꯧꯕꯤꯗꯕ, ꯃꯅꯤꯄꯨꯔꯗ ꯂꯩꯔꯤꯕ ꯀꯥꯡꯂꯨꯞꯁꯤꯡ ꯀꯅꯥ ꯀꯅꯥ ꯃꯁꯤ ꯁꯄꯣꯔꯠ ꯇꯧꯕ ꯌꯥꯎꯔꯒꯁꯨ ꯑꯁꯤꯒꯨꯝꯕ ꯊꯕꯛꯁꯤꯗꯤ ꯇꯧꯗꯕ ꯐꯩ꯫ ꯃꯅꯤꯄꯨꯔꯒꯤ ꯑꯣꯏꯅ ꯂꯥꯏꯕꯛ ꯊꯤꯕ, ꯃꯣꯏꯁꯨ ꯄꯨꯟꯅ ꯂꯩꯃꯤꯟꯅꯔꯤꯕ ꯃꯌꯥꯝꯒꯤ ꯄꯨꯟꯅ ꯂꯥꯏꯕꯛ ꯊꯤꯕ ꯑꯣꯏꯒꯅꯤ꯫ ꯑꯗꯨꯅ ꯁꯤꯒꯤ ꯏꯂꯤꯒꯦꯜ ꯃꯥꯏꯒ꯭ꯔꯦꯟꯠꯀꯤ ꯌꯨꯅꯤꯠꯁꯤꯡ ꯇꯧꯔꯛꯄ ꯍꯥꯏꯁꯦ ꯐꯩ, ꯑꯃꯔꯣꯝꯗ ꯊꯦꯡꯉꯁꯨ ꯊꯦꯡꯅ ꯇꯧꯔꯛꯄꯁꯦ ꯐꯩ꯫ ꯇꯧꯏ ꯑꯃꯁꯨꯡ ꯁꯤꯗ ꯂꯩꯔꯤꯕ ꯄꯣꯠꯇꯤ, ꯄ꯭ꯔꯣꯕ꯭ꯂꯦꯝꯗꯤ ꯉꯁꯥꯏꯒꯤ ꯏꯂꯤꯒꯦꯜ ꯃꯥꯏꯒ꯭ꯔꯦꯟꯠꯁꯤꯡ ꯑꯗꯨ ꯍꯜꯍꯟꯈꯤꯅꯕꯒꯤ ꯑꯃ ꯇꯧꯅꯕ, ꯐꯣꯔꯦꯅꯔ ꯑꯣꯏꯔꯝꯅꯤꯅ ꯑꯗꯨꯕꯨꯗꯤ ꯐꯣꯔꯦꯟ ꯅꯦꯁꯅꯦꯜ ꯑꯦꯛꯀꯤ ꯃꯈꯥꯗ ꯀꯩꯗ ꯂꯣꯏ ꯇꯧ ꯌꯥꯔꯅꯤ꯫ ꯍꯣꯏ꯫ ꯑꯗꯨꯗꯩꯁꯤꯗ ꯑꯦꯛꯖꯤꯀ꯭ꯌꯨꯇꯤꯚ ꯃꯦꯖꯤꯁꯇ꯭ꯔꯦꯠꯀꯤ ꯄꯋꯥꯔ ꯑꯃ ꯌꯥꯎꯗꯕꯅꯤꯅ, ꯄꯨꯂꯤꯁꯇꯗꯤ ꯑꯦꯛꯖꯤꯀ꯭ꯌꯨꯇꯤꯚ ꯃꯦꯖꯤꯁꯇ꯭ꯔꯦꯠꯀꯤ ꯄꯋꯥꯔꯗꯨ ꯌꯥꯎꯔꯔꯣꯏ꯫ ꯑꯗꯨꯅ ꯑꯦꯛꯖꯤꯀ꯭ꯌꯨꯇꯤꯚ ꯃꯦꯖꯤꯁꯇ꯭ꯔꯦꯠꯀꯤ ꯄꯋꯥꯔꯗꯨ ꯌꯥꯎꯗ꯭ꯔꯕꯅꯤꯅ ꯄꯨꯂꯤꯁꯅ ꯇꯧꯗꯣꯏꯁꯦ ꯃꯣꯏꯁꯦ ꯀꯩꯅꯣꯅꯦꯅ ꯐꯥꯔꯅꯤ, ꯖꯦꯜꯗ ꯊꯝꯃꯅꯤ, ꯑꯗꯨꯒꯤ ꯄꯣꯠꯇꯨꯅꯤ ꯂꯥꯛꯇꯣꯏꯁꯦ꯫ ꯑꯗꯨꯅ ꯑꯃꯨꯛ ꯉꯁꯥꯏꯒꯤ ꯃꯌꯥꯝꯁꯤꯗ ꯑꯇꯣꯞꯄ ꯑꯁꯣꯝꯒꯤ ꯄꯣꯠꯁꯤꯡꯁꯤꯗ ꯍꯟꯖꯟ ꯍꯟꯖꯟꯅ ꯃꯁꯤ ꯇꯧꯅꯤꯡꯕꯒꯤ, ꯁꯨꯃꯥꯏꯅ ꯁꯥꯔꯒ ꯂꯥꯛꯄꯁꯦ ꯂꯥꯛꯅꯤꯡꯍꯟꯗꯅꯕꯒꯤ ꯄꯣꯠ ꯑꯃꯁꯨ ꯇꯧꯕ ꯑꯃꯗꯤ ꯆꯪꯉꯤꯑꯕ꯫ ꯑꯗꯨꯒ ꯁꯤꯒꯤ ꯆꯦꯛꯁꯤ ꯇꯧꯕꯗ ꯅꯠꯇꯅ꯫ ꯍꯣꯏ꯫ ꯑꯗꯨꯃꯥꯏꯅ ꯑꯩ ꯑꯍꯥꯟꯕꯒꯤ ꯑꯣꯏꯅ ꯊꯝꯖꯒꯦ꯫ ꯍꯣꯏ, ꯇꯥꯃꯣꯅ ꯍꯧꯖꯤꯛ ꯐꯣꯡꯗꯣꯛꯄꯤꯗꯨꯕ ꯑꯩꯈꯣꯏꯒꯤ ꯇꯧꯔꯤꯕꯁꯤꯡꯁꯤ ꯑꯩꯈꯣꯏꯒꯤ ꯁ꯭ꯋꯥꯏꯒꯤ ꯂꯝꯗꯝꯁꯤꯒꯤ ꯃꯤꯒꯤ ꯈꯨꯠ ꯈꯔ ꯌꯥꯎꯗꯅ ꯑꯣꯏꯊꯣꯛꯂꯣꯏ ꯍꯥꯏꯕꯁꯤꯃ ꯑꯩ ꯏꯁꯥꯃꯛꯇꯁꯨ ꯃꯁꯤꯒꯤ ꯄ꯭ꯔꯃꯥꯟꯁꯤ ꯊꯦꯡꯅꯈ꯭ꯔꯦ ꯍꯥꯏꯇꯥꯔꯦ꯫ ꯑꯩꯈꯣꯏꯒꯤ ꯖꯦꯜꯗ ꯂꯩꯔꯒꯁꯨ ꯂꯧꯊꯣꯛꯄ ꯂꯥꯛꯏꯕꯁꯤ ꯃꯣꯏꯒꯤ ꯏꯃꯨꯡ ꯃꯅꯨꯡꯒꯤ ꯃꯤ ꯑꯣꯏꯗꯦꯕ꯫ ꯑꯩꯈꯣꯏ ꯁ꯭ꯋꯥꯏꯒꯤ ꯃꯤꯅ ꯑꯗꯨꯝ ꯂꯧꯊꯣꯛꯄ ꯂꯥꯛꯏ꯫ ꯃꯥꯅꯦ꯫ ꯏꯂꯥꯏ ꯂꯥꯏꯅꯁꯨ ꯑꯗꯨꯝ ꯂꯧꯊꯣꯛꯈꯤ꯫ ꯂꯧꯊꯣꯛꯎꯔꯀꯥꯟꯗ ꯀꯗꯥꯏꯗ ꯃꯥꯡꯈ꯭ꯔꯤꯅꯣ, ꯀꯗꯥꯏꯗ ꯆꯠꯈ꯭ꯔꯤꯅꯣ, ꯍꯜꯍꯟꯈꯤꯕ꯭ꯔꯥ ꯍꯥꯏꯕꯁꯤꯗꯤ ꯄꯨꯂꯤꯁꯅꯁꯨ ꯃꯗꯨ ꯊꯤꯖꯤꯜꯂꯨꯗꯦ, ꯂꯩꯉꯥꯛꯅꯁꯨ ꯃꯗꯨ ꯌꯦꯡꯁꯤꯜꯂꯨꯗꯦ꯫ ꯑꯗꯨ ꯁꯤꯒꯨꯝꯕꯒꯤ ꯀꯩꯅꯣꯁꯤ, ꯑꯗ ꯑꯩꯈꯣꯏꯅ ꯑꯃꯨꯛ ꯂꯥꯛꯆꯅꯤꯡꯉꯤꯁꯤ, ꯍꯧꯖꯤꯛ ꯂꯥꯛꯏꯕ ꯁꯤꯒꯨꯝꯕ ꯏꯟꯐ꯭ꯂꯛꯁ ꯍꯥꯏꯇꯥꯔꯦ, ꯃꯁꯤ ꯑꯩꯈꯣꯏꯅ ꯃꯥꯏꯒ꯭ꯔꯦꯟ ꯈꯛꯇꯒꯤ ꯏꯟꯐ꯭ꯂꯛꯁ ꯑꯣꯏꯅ ꯎꯕꯁꯨ ꯌꯥꯗꯕꯒꯤ ꯐꯤꯕꯝ ꯑꯃ ꯂꯩꯌꯦꯕ꯫ ꯂꯩꯔꯝꯃꯦꯕ꯫ ꯃꯔꯝꯗꯤ ꯔꯣꯍꯤꯡꯒ꯭ꯌꯥ ꯍꯥꯏꯁꯦ ꯑꯩꯈꯣꯏꯒꯤ ꯌꯥꯝꯅ ꯑꯩꯈꯣꯏ ꯏꯔꯥꯡ ꯀꯟꯕ ꯃꯐꯝꯗꯨꯗ ꯌꯥꯝ ꯅꯍꯥꯔꯣꯟꯒꯤ ꯑꯗꯨꯒꯨꯝꯕ ꯔꯤꯚꯣꯂꯨꯁꯅꯔꯤꯒꯤ ꯀꯩꯅꯣ ꯂꯩꯕ ꯃꯐꯝꯅꯤꯅ ꯃꯈꯣꯏꯒꯤ ꯕꯦꯁ ꯁꯟꯗꯣꯛꯄ ꯂꯥꯛꯄ ꯑꯣꯏꯔꯝꯃꯒꯁꯨ ꯍꯦꯟꯅ ꯑꯩꯈꯣꯏꯒꯤ ꯁꯦꯀ꯭ꯌꯨꯔꯤꯇꯤꯗ ꯃꯁꯤ ꯃꯥꯅꯦ, ꯂꯨꯔꯤꯁꯦ ꯔꯣꯍꯤꯡꯒ꯭ꯌꯥꯒꯤ ꯍꯧꯖꯤꯛꯇꯤ ꯔꯣꯍꯤꯡꯒ꯭ꯌꯥ ꯀꯥꯡꯕꯨ ꯃꯌꯥꯝꯁꯤ ꯀꯩꯅꯣꯗꯒꯤ, ꯃ꯭ꯌꯥꯟꯃꯥꯔꯗꯒꯤ ꯇꯛꯈꯥꯏꯔꯛꯄꯒꯤ ꯄꯣꯠꯁꯤꯗ ꯃꯣꯏꯁꯤ ꯆꯥꯏꯊꯣꯔꯛꯑꯀꯥꯟꯗ ꯃꯈꯣꯏ ꯀꯩꯅꯣ ꯅꯠꯇꯦꯕ ꯂꯩꯔꯤꯁꯦ, ꯃꯈꯣꯏꯒꯤ ꯀꯩꯅꯣ ꯑꯃ ꯁꯥꯒꯠꯂꯛꯏꯅꯦꯕ꯫ ꯔꯣꯍꯤꯡꯒ꯭ꯌꯥꯁꯤꯡꯁꯤꯒꯤ ꯆꯈꯥꯏꯔꯛꯏꯕ ꯔꯣꯍꯤꯡꯒ꯭ꯌꯥ ꯃꯌꯥꯝꯁꯤ ꯏꯟꯗꯤꯌꯥꯗꯕꯨ ꯑꯣꯏꯒꯦꯔꯥ, ꯕꯪꯒ꯭ꯂꯥꯗꯦꯁꯇꯕꯨ ꯑꯣꯏꯒꯦꯔꯥ, ꯃꯥꯂꯦꯁꯤꯌꯥꯗꯕꯨ ꯑꯣꯏꯒꯦꯔꯥ, ꯃꯣꯏꯅ ꯆꯠꯈ꯭ꯔꯤꯕ ꯃꯐꯝꯁꯤꯡꯗ ꯃꯈꯣꯏꯒꯤ ꯑꯣꯏꯕ ꯑꯃ ꯁꯥꯒꯠꯂꯛꯏꯅꯤ꯫ ꯁꯦ ꯑꯗꯨꯝ ꯐꯥꯔꯤꯗꯨ ꯃꯉꯥꯏ꯫ ꯔꯣꯍꯤꯡꯒ꯭ꯌꯥꯁꯤꯡꯁꯤꯅ ꯖꯝꯃꯨ ꯌꯧꯅ ꯆꯠꯂꯝꯕꯩ ꯄꯣꯠ ꯂꯩꯔꯤꯗꯨꯅꯦꯕ꯫ ꯉꯁꯥꯏꯒꯤ ꯔꯣꯍꯤꯡꯒ꯭ꯌꯥꯁꯤꯡꯁꯦ ꯀꯩꯅꯣ ꯌꯧꯅ ꯆꯠꯂꯝꯃꯤ, ꯗꯤꯜꯂꯤ ꯌꯧꯅ ꯂꯥꯛꯏꯗꯨꯅꯤ, ꯗꯤꯜꯂꯤꯗ ꯄꯥꯏꯔꯛꯏꯁꯦ ꯗꯤꯜꯂꯤꯗꯩꯅꯤꯗꯅꯀꯣ꯫ ꯑꯗꯨꯒ ꯁꯤꯒꯤ ꯔꯣꯍꯤꯡꯒ꯭ꯌꯥꯒꯤ ꯄꯣꯠꯁꯨ ꯂꯩꯔꯦ꯫ ꯁꯨꯃꯥꯏꯅ ꯏꯂꯤꯒꯦꯜ ꯃꯥꯏꯒ꯭ꯔꯦꯟꯒꯤ ꯇꯧꯕꯁꯤꯗ ꯁꯦ ꯈꯨꯗꯝ ꯑꯣꯏꯅ ꯄꯨꯂꯤꯁꯅ ꯇꯧꯕꯗ ꯄꯨꯂꯤꯁꯀꯤ ꯂꯤꯃꯤꯇꯦꯁꯟ ꯍꯥꯏꯇꯥꯔꯦ꯫ ꯁꯦ ꯏꯝꯐꯥꯜꯗ ꯌꯥꯝ ꯇꯣꯏꯅꯀꯣ ꯑꯩꯈꯣꯏ ꯑꯣꯄꯔꯦꯁꯟ ꯆꯠꯊꯔꯀꯥꯟꯗ ꯃꯄꯥꯟꯒꯤ ꯃꯤ, ꯑꯩꯈꯣꯏꯒꯤ ꯃꯇꯤꯛ ꯆꯥ ꯃꯥꯒꯤ ꯄꯥꯔꯁꯣꯅꯦꯜ ꯑꯥꯏꯗꯦꯟꯇꯤꯐꯥꯏ ꯇꯧꯕ ꯉꯝꯗꯕ ꯃꯤ ꯃꯌꯥꯝ ꯑꯃ ꯌꯥꯝ ꯇꯣꯏꯅ ꯏꯝꯐꯥꯜꯗ ꯅꯨꯡꯇꯤꯒꯤ ꯇꯧꯏ ꯍꯥꯏ ꯌꯥꯏ꯫ ꯑꯗꯣ ꯇꯧꯔꯤꯕꯁꯤꯡꯁꯤꯗ ꯁꯤꯗ ꯊꯣꯛꯂꯛꯏꯕ ꯋꯥꯐꯝꯗꯤ ꯅꯨꯡꯇꯤꯒꯤ ꯑꯗꯨꯃꯥꯏꯅ ꯇꯧꯗꯅ ꯃꯄꯥꯟꯗꯒꯤ ꯂꯥꯛꯄ ꯃꯤ ꯃꯁꯥꯒꯤ ꯑꯥꯏ ꯀꯥꯔꯗ, ꯃꯥꯒꯤ ꯆꯞ ꯆꯥꯕ ꯑꯥꯏꯗꯦꯟꯇꯤꯐꯤꯀꯦꯁꯟ ꯄꯤꯕ ꯉꯝꯗꯕ ꯃꯌꯥꯝ ꯑꯃꯗꯤ ꯐꯥꯔꯤꯕ꯫ ꯐꯥꯔꯤꯕ ꯃꯌꯥꯝꯁꯦ ꯀꯗꯥꯏꯗ ꯀꯃꯥꯏꯅ ꯇꯧ ꯆꯠꯀꯦ ꯍꯥꯏꯕꯁꯦ, ꯃꯈꯥ ꯇꯥꯕ ꯀꯔꯤ ꯇꯧꯒꯦ ꯍꯥꯏꯕꯁꯦ, ꯁꯤꯒꯤ ꯄꯥꯎꯗꯤ ꯄꯨꯂꯤꯁꯇꯒꯤꯁꯨ ꯃꯤꯌꯥꯝꯗ ꯍꯥꯏꯗꯣꯔꯛꯇꯦ, ꯄꯕ꯭ꯂꯤꯛꯇ ꯊꯝꯗꯦꯕ꯫ ꯐꯥꯔꯤꯕ ꯃꯌꯥꯝꯁꯦ ꯃꯣꯏꯁꯦ ꯍꯜꯍꯟꯈꯤꯕ꯭ꯔꯥ, ꯀꯗꯥꯏꯗ ꯊꯝꯃꯤ, ꯃꯈꯣꯏꯒꯤ ꯔꯦꯖꯤꯁꯇꯥꯔ ꯀꯃꯥꯏꯅ ꯇꯧꯏ, ꯃꯣꯏ ꯔꯦꯖꯤꯁꯇꯥꯔ ꯑꯃ ꯃꯦꯟꯇꯦꯟ ꯇꯧꯔꯤꯕ꯭ꯔꯥ, ꯃꯣꯏꯁꯦ ꯀꯗꯥꯏ ꯀꯗꯥꯏꯗ ꯂꯩ, ꯃꯣꯏꯒꯤ ꯋꯦꯌꯔ ꯑꯕꯥꯎꯠꯁ ꯀꯃꯥꯏꯅ ꯇꯧꯅ ꯃꯦꯟꯇꯦꯟ ꯇꯧꯔꯤꯒꯦ, ꯁꯤꯒꯤ ꯐꯣꯂꯣ ꯑꯞ ꯑꯣꯏꯕ ꯄꯣꯠꯁꯤꯗꯤ ꯄꯨꯂꯤꯁꯇꯒꯤꯁꯨ ꯊꯣꯛꯂꯛꯇꯦꯕ꯫ ꯁ꯭ꯋꯥꯏꯁꯤꯁꯨ ꯄꯨꯟꯅ ꯔꯣꯍꯤꯡꯒ꯭ꯌꯥꯒꯤ ꯀꯔꯤꯒꯤ ꯁꯤꯒꯤ ꯂꯣꯏꯅꯃꯛ ꯔꯣꯍꯤꯡꯒ꯭ꯌꯥꯒꯤ ꯋꯥꯗ ꯅꯠꯇꯅ ꯏꯃꯤꯒ꯭ꯔꯦꯟꯠꯁꯤꯡ ꯑꯁꯤꯒꯤ ꯏꯁꯨꯁꯤꯗꯤ ꯄꯨꯟꯅ ꯏꯟꯐ꯭ꯂꯛꯁꯀꯤ ꯄꯣꯠꯁꯤꯗꯤ ꯌꯦꯡꯕ ꯑꯃ ꯆꯪꯉꯤ꯫ ꯀꯔꯤꯒꯤꯅꯣ ꯍꯥꯏꯀꯥꯟꯗ ꯑꯩꯈꯣꯏꯗꯤ ꯑꯄꯤꯛꯄ ꯂꯝꯅꯤ꯫ ꯑꯩꯈꯣꯏ ꯑꯄꯤꯛꯄ ꯂꯝꯁꯤꯗ ꯂꯩꯖꯔꯤꯕ ꯃꯤꯁꯤꯡ ꯑꯁꯦ ꯍꯧꯖꯤꯛꯁꯦ ꯑꯩꯈꯣꯏꯗ ꯆꯤꯡꯅꯔꯤꯕ ꯌꯥꯝꯅ ꯅꯨꯡꯅꯥꯡꯉꯤꯕ, ꯇꯅꯤꯛ ꯇꯅꯤꯛꯏꯕ ꯄꯣꯠꯁꯤ ꯀꯩꯅꯣꯗ ꯄꯣꯄꯨꯂꯦꯁꯟ ꯏꯟꯚꯦꯖꯟꯒꯤ ꯄꯣꯠꯁꯤꯗꯤ ꯍꯧꯖꯤꯛ ꯃꯌꯦꯛ ꯁꯨꯝ ꯁꯦꯡꯉꯛꯏꯕ꯫ ꯑꯗꯨꯅ ꯁ꯭ꯋꯥꯏꯁꯤꯗꯗꯤ ꯀꯦꯞꯀꯤ ꯀꯔꯤꯒꯤ ꯄꯣꯠꯇꯁꯨ ꯂꯥꯛꯀꯗꯧꯔꯤꯁꯤꯅꯤ꯫ ꯁꯦ ꯃꯥꯁꯨ ꯉꯁꯥꯏꯒꯤ ꯔꯤꯂꯤꯖꯟ ꯇꯔꯨꯛꯇꯨꯒꯤ ꯃꯅꯨꯡꯗ ꯑꯃꯅꯦꯅ ꯄ꯭ꯔꯨꯞ ꯇꯧꯕ ꯉꯝꯃꯀꯥꯟꯗꯗꯤ ꯐꯣꯔꯦꯅꯔ ꯑꯣꯏꯔꯁꯨ ꯂꯣꯏ ꯌꯥꯕꯒꯤ ꯄꯣꯠ ꯂꯥꯛꯇꯧꯔꯤꯅꯤꯗꯅ꯫ ꯑꯗꯥꯏꯗꯨꯗꯅꯦ ꯌꯥꯝ ꯁꯥꯊꯤꯔꯛꯀꯗꯧꯔꯤꯁꯦ꯫ ꯌꯥꯝꯅ ꯑꯩꯈꯣꯏꯒꯤ ꯈꯨꯗꯣꯡꯊꯤꯅꯤꯡꯉꯥꯏ ꯑꯣꯏꯕ, ꯌꯥꯝꯅ ꯑꯩꯈꯣꯏꯅ ꯃꯤꯄꯥꯏꯅꯤꯡꯉꯥꯏ ꯑꯣꯏꯕ ꯑꯗꯨꯒꯨꯝꯕ ꯁꯤꯆꯨꯋꯦꯁꯟ, ꯐꯤꯕꯝ ꯑꯃꯗꯅꯤ ꯂꯩꯔꯤꯁꯦ꯫ ꯂꯩꯉꯥꯛꯅ ꯂꯧꯈꯠꯂꯛꯂꯤꯕ ꯈꯣꯡꯊꯥꯡ ꯑꯁꯤ ꯊꯥꯒꯠꯅꯤꯡꯉꯥꯏꯅꯤ꯫ ꯇꯧꯕꯇꯕꯨ ꯀꯗꯥꯏ ꯐꯥꯎꯕ ꯃꯁꯤꯅ ꯍꯥꯏꯔꯤꯕ ꯑꯩꯈꯣꯏꯒꯤ ꯂꯩꯔꯤꯕ ꯏꯁꯨ ꯑꯁꯤ ꯂꯣꯏꯁꯤꯟꯕ ꯉꯝꯒꯗꯒꯦ, ꯁꯣꯜꯐ ꯇꯧꯕ ꯉꯝꯒꯗꯒꯦ ꯍꯥꯏꯕꯁꯤ ꯂꯥꯛꯀꯗꯕ ꯃꯇꯝꯗ ꯌꯦꯡꯕ ꯇꯥꯔꯦ ꯍꯥꯏꯕ ꯇꯥꯔꯦ꯫ ꯇꯥꯃꯣ, ꯕ꯭ꯔꯦꯛ ꯑꯃꯇꯪ ꯂꯧꯃꯤꯟꯅꯈꯤꯁꯤ꯫ ꯕ꯭ꯔꯦꯛꯀꯤ ꯃꯇꯨꯡꯗ ꯍꯧꯖꯤꯛ ꯂꯩꯁꯦꯝꯕ ꯁꯅꯥꯖꯥꯎꯅ ꯊꯝꯕꯤꯈꯤꯕ ꯑꯩꯈꯣꯏꯒꯤ ꯅꯍꯥꯔꯣꯟꯁꯤꯡꯗ ꯁꯦꯟꯁ ꯑꯣꯐ ꯅꯦꯁꯅꯦꯂꯤꯖꯝ ꯁꯥꯒꯠ ꯇꯧꯔꯛꯇꯕ ꯌꯥꯗꯦ ꯍꯥꯏꯔꯤꯕ ꯑꯩꯈꯣꯏꯒꯤ ꯁꯦꯟꯁ ꯑꯣꯐ ꯅꯦꯁꯅꯦꯂꯤꯖꯝꯁꯤ ꯏꯌꯥꯎ ꯌꯥꯎꯗꯕꯒꯨꯝ ꯍꯧꯖꯤꯛꯇꯤ ꯈꯨꯟꯅꯥꯏꯁꯤꯗ ꯇꯧꯔꯛꯂꯦ ꯍꯥꯏꯕ ꯋꯥꯐꯝꯁꯤ ꯅꯩꯅꯖꯒꯦ꯫ ꯕ꯭ꯔꯦꯛ ꯑꯝꯇꯪ ꯂꯧꯃꯤꯟꯅꯈꯤꯁꯤ꯫ Studio 11, India's favorite salon and spa, now at Imphal. Our services are haircut, hair straightening, global color, body spa, hair spa, waxing, threading, facial and treatment, hand and feet care, makeup. Body massage. Studio 11, Salon and Spa, Imphal. Look fabulous. Fitness World Building, Singjamei Mathak Chongtham Leikai, Imphal West. Phone number 0385 2440164. Welcome to SRM IST Delhi NCR Campus Ghaziabad, India's most trusted educational institute. Be a part of success and let's go. ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯊꯧꯔꯝꯗ ꯑꯩꯈꯣꯏꯅ ꯎꯅꯖꯔꯝꯂꯤꯕꯁꯤ ꯑꯩꯈꯣꯏ ꯐ꯭ꯔꯤ ꯄ꯭ꯔꯦꯁ ꯁ꯭ꯀꯨꯜ ꯑꯣꯐ ꯖꯔꯅꯦꯂꯤꯖꯝꯒꯤ ꯗꯦꯄꯨꯇꯤ ꯗꯥꯏꯔꯦꯛꯇꯔ ꯇꯥꯃꯣ ꯕꯣꯕꯤꯆꯥꯟꯒꯅꯤ꯫ ꯇꯥꯃꯣ, ꯃꯊꯪꯗ ꯑꯩꯈꯣꯏ ꯉꯔꯥꯡꯁꯤ ꯏꯟꯇꯔꯅꯦꯁꯅꯦꯜ ꯌꯨꯊ ꯗꯦ ꯃꯥꯂꯦꯝ ꯑꯁꯤꯟꯕ ꯊꯨꯡꯅ ꯄꯥꯡꯊꯣꯛꯅꯕꯒꯨꯝ ꯃꯅꯤꯄꯨꯔꯗꯁꯨ ꯑꯗꯨꯝ ꯄꯥꯡꯊꯣꯛꯅꯩ ꯍꯥꯏꯕ ꯇꯥꯔꯦ꯫ ꯊꯧꯔꯝꯗꯨꯗ ꯁꯔꯨꯛ ꯌꯥꯈꯤꯕ ꯅꯤꯡꯊꯧ ꯂꯩꯁꯦꯝꯕ ꯁꯅꯥꯖꯥꯎꯕꯅ ꯃꯔꯩꯕꯥꯛꯀꯤꯗꯃꯛ ꯈꯟꯕ ꯅꯍꯥꯔꯣꯜꯒꯤ ꯃꯤꯔꯣꯜ ꯑꯃ ꯁꯦꯝꯂꯝꯕ ꯃꯊꯧ ꯇꯥꯏ ꯍꯥꯏꯕ ꯌꯥꯝꯅ ꯑꯩꯈꯣꯏꯒꯤ, ꯀꯩ ꯍꯥꯏꯅꯤ, ꯃꯤꯅꯤꯡꯐꯨꯜ ꯑꯣꯏꯕ ꯍꯥꯏꯇꯥꯔꯦ꯫ ꯂꯥꯛꯏꯕꯁꯤ ꯍꯧꯖꯤꯛꯀꯤ ꯂꯩꯔꯤꯕ ꯅꯍꯥꯔꯣꯜꯁꯤꯡꯁꯤꯗ ꯁꯦꯟꯁ ꯑꯣꯐ ꯅꯦꯁꯅꯦꯂꯤꯖꯝꯁꯤ ꯀꯗꯥꯏꯗꯅꯣ ꯑꯃ ꯍꯨꯝꯗꯨꯅ ꯆꯠꯈꯤꯕꯒꯤ, ꯏꯊꯛꯇ ꯏꯔꯥꯡꯗ, ꯑꯗꯩꯗꯤ ꯀꯩ ꯍꯥꯏꯅꯤ, ꯅꯨꯡꯉꯥꯏꯊꯣꯛꯄꯗ, ꯄꯦꯟꯊꯣꯛꯄꯗ, ꯆꯥꯊꯣꯛꯄꯗ ꯂꯩꯈꯤꯕꯒꯤ ꯑꯗꯨꯒꯨꯝꯕꯒꯤ ꯐꯤꯕꯝ ꯑꯃ ꯂꯩꯕꯗꯒꯤ ꯃꯁꯤ ꯍꯥꯏꯕ ꯁꯨꯡꯁꯣꯏ ꯁꯣꯏꯗꯅꯃꯛꯀꯤ ꯑꯣꯏꯔꯝꯒꯅꯤꯅ ꯈꯜꯂꯤ꯫ ꯇꯥꯃꯣꯒꯤ ꯋꯥꯈꯜꯂꯣꯟ ꯈꯤꯇꯪ ꯊꯝꯕꯤꯒꯅꯤ꯫ ꯆꯨꯝꯃꯦ, ꯍꯧꯖꯤꯛꯁꯤ ꯅꯍꯥꯁꯤꯡ ꯍꯥꯏꯇꯥꯔꯦ, ꯍꯧꯔꯛꯏꯕ ꯅꯍꯥꯔꯣꯜꯁꯤꯡꯁꯤ ꯅꯍꯥꯟꯋꯥꯏꯒ ꯃꯃꯥꯡꯉꯩꯗ ꯈꯨꯗꯝ ꯑꯣꯏꯅ ꯍꯥꯏꯔꯀꯥꯟꯗ ꯑꯩꯈꯣꯏꯒꯤ ꯃꯇꯝꯗ, ꯑꯩꯈꯣꯏꯅ ꯍꯧꯔꯛꯄ ꯃꯇꯝꯗ ꯀꯅꯥꯝꯇꯅ ꯀꯩꯝꯇ ꯍꯥꯏꯗ꯭ꯔꯒꯁꯨ ꯑꯩꯈꯣꯏꯅ ꯊꯣꯛꯏꯕ, ꯑꯩꯈꯣꯏꯅ ꯎꯔꯛꯏꯕ ꯏꯟꯚꯥꯏꯔꯟꯃꯦꯟꯇꯒꯤ ꯀꯔꯤꯗꯒꯤ, ꯑꯗꯨꯒ ꯂꯩꯔꯤꯕ ꯃꯇꯝꯗꯨꯒꯤ ꯀꯟꯇꯦꯛꯁꯇꯨꯅ ꯍꯥꯏꯇꯥꯔꯦ, ꯀꯟꯇꯦꯛꯁꯇꯨꯗ ꯑꯩꯈꯣꯏꯗ ꯁꯦꯟꯁ ꯑꯣꯐ ꯑꯩꯈꯣꯏꯁꯦ ꯑꯩꯈꯣꯏꯒꯤ ꯂꯝꯁꯤꯒꯤ ꯀꯩꯅꯣꯝꯗꯤ ꯇꯧꯐꯝ ꯊꯣꯛꯏꯅ, ꯑꯩꯈꯣꯏꯁꯦ ꯀꯩꯅꯣꯝ ꯇꯧꯐꯝ ꯊꯣꯛꯏꯅ ꯍꯥꯏꯕꯒꯤ ꯀꯟꯇꯦꯛꯁꯇꯒꯤ ꯑꯩꯈꯣꯏꯅ ꯂꯔꯟ ꯇꯧꯕ ꯄꯣꯠ ꯃꯌꯥꯝ ꯑꯃꯁꯨ ꯂꯩ꯫ ꯉꯁꯥꯏꯒꯤ ꯍꯤꯁꯇ꯭ꯔꯤꯅ ꯄꯤꯕ, ꯑꯗꯨꯅ ꯄꯤꯕ ꯍꯤꯁꯇ꯭ꯔꯤꯗꯨ ꯄꯥꯕ ꯈꯛꯇ ꯅꯠꯇꯅ ꯍꯥꯏꯇꯥꯔꯦ꯫ ꯅꯦꯁꯅꯦꯂꯤꯖꯝ ꯍꯥꯏꯕ ꯋꯥꯁꯤ ꯅꯪ ꯅꯦꯁꯅꯦꯂꯤꯖꯝ ꯀꯩꯅꯣ ꯑꯣꯏꯒꯗꯕꯅꯦꯅ ꯍꯥꯏꯕ ꯉꯥꯛꯇꯅꯁꯨ ꯌꯥꯕ ꯄꯣꯠ ꯅꯠꯇꯦ꯫ ꯑꯗꯨꯅ ꯑꯗꯨ ꯁꯤꯗꯩꯁꯤꯗ ꯋꯥꯍꯪ ꯑꯃ ꯊꯣꯛꯂꯛꯏꯗꯤ, ꯉꯔꯥꯡ ꯂꯩꯁꯦꯝꯕꯅ ꯍꯥꯏꯕꯁꯤꯗ, ꯅꯤꯡꯊꯧ ꯂꯩꯁꯦꯝꯕꯅ ꯍꯥꯏꯕꯁꯤꯗ, ꯉꯔꯥꯡꯁꯤ ꯏꯟꯇꯔꯅꯦꯁꯅꯦꯜ ꯌꯨꯠ ꯗꯦꯒꯤ ꯐꯪꯁꯟꯅꯤ꯫ ꯑꯗ ꯃꯍꯥꯛꯅ ꯍꯥꯏꯔꯤꯕ ꯅꯦꯁꯅꯦꯂꯤꯖꯝ ꯍꯥꯏꯔꯤꯁꯤꯗ ꯀꯔꯝꯕ ꯅꯦꯁꯅꯦꯂꯤꯖꯝꯅꯣ ꯍꯥꯏꯕ ꯀꯣꯏꯁꯟ ꯑꯃꯗꯤ ꯆꯥꯎꯅ ꯂꯩ꯫ ꯏꯟꯗꯤꯌꯟ ꯅꯦꯁꯅꯦꯂꯤꯖꯝꯗꯨꯔꯥ ꯄꯤꯒꯗꯧꯔꯤꯕ ꯅꯦꯁꯅꯦꯂꯤꯖꯝꯁꯦ, ꯅꯠꯇ꯭ꯔꯒ ꯃꯅꯤꯄꯨꯔꯒꯤ ꯑꯩꯈꯣꯏꯅ ꯃꯅꯤꯄꯨꯔꯤꯒꯤ ꯅꯦꯁꯅꯦꯂꯤꯖꯝ ꯑꯃ, ꯃꯥꯅ ꯍꯥꯟꯅ ꯅꯦꯁꯟ ꯁ꯭ꯇꯦꯠꯁꯦ ꯃꯅꯤꯄꯨꯔꯁꯤ ꯏꯟꯗꯤꯌꯥꯗ ꯄꯨꯟꯗ꯭ꯔꯤꯉꯩ ꯃꯇꯝꯗꯒꯤ ꯉꯁꯤꯁꯤꯃꯛꯁꯨ ꯍꯥꯏꯇꯥꯔꯦ, ꯑꯩꯈꯣꯏꯁꯤ ꯉꯁꯤꯁꯤꯃꯛꯁꯤ ꯕ꯭ꯔꯤꯇꯤꯁꯀꯤ ꯃꯅꯤꯄꯨꯔꯒꯤ ꯅꯦꯁꯅꯦꯂꯤꯖꯝꯗꯨ, ꯃꯅꯤꯄꯨꯔꯤ ꯅꯦꯁꯅꯦꯂꯤꯖꯝꯗꯨ ꯗꯤꯐꯦꯟ ꯇꯧꯅꯕꯒꯤꯗꯃꯛꯇ, ꯃꯅꯤꯄꯨꯔꯒꯤ ꯏꯟꯗꯤꯄꯦꯟꯗꯦꯟꯁꯇꯨ ꯉꯥꯛꯅꯕꯒꯤꯗꯃꯛꯇ ꯕ꯭ꯔꯤꯇꯤꯁꯀꯤ ꯃꯥꯌꯣꯛꯇ ꯊꯦꯡꯅꯈꯤꯕꯗꯨꯒꯤ ꯉꯁꯤꯁꯤ ꯊꯋꯥꯏ ꯊꯥꯈꯤꯕ ꯑꯊꯧꯕ ꯃꯌꯥꯝꯗꯨꯒꯤ ꯅꯤꯡꯁꯤꯡꯕ ꯅꯨꯃꯤꯠꯅꯦꯕ꯫ ꯑꯗꯨꯒꯤ ꯃꯈꯥ ꯇꯥꯔꯛꯏꯕ ꯃꯅꯤꯄꯨꯔꯒꯤ ꯅꯦꯁꯅꯦꯂꯤꯖꯝꯗꯨꯔꯥ, ꯅꯠꯇ꯭ꯔꯒ ꯏꯟꯗꯤꯌꯥꯒꯤ ꯂꯥꯛꯏꯕ ꯁꯥꯒꯠꯂꯛꯏꯕ ꯑꯅꯧꯕ ꯅꯦꯁꯅꯦꯂꯤꯖꯝꯁꯤ ꯑꯣꯏꯗꯣꯔꯤꯔꯥ ꯍꯥꯏꯕꯒꯤ ꯄꯣꯠꯁꯤꯒꯤ ꯋꯥꯍꯪ ꯑꯃꯗꯤ ꯆꯥꯎꯅ ꯂꯩꯁꯦꯝꯕꯅ ꯊꯝꯃꯤꯁꯤꯗ ꯑꯗꯨꯒꯤ ꯋꯥꯍꯪꯗꯨꯗꯤ ꯂꯩ, ꯍꯪꯕ ꯌꯥꯏ ꯍꯥꯏꯇꯥꯔꯦ꯫ ꯀꯩꯒꯤꯅꯣ ꯍꯥꯏꯀꯥꯟꯗ ꯃꯥꯅ ꯃꯗꯨꯒꯤ ꯅꯦꯁꯅꯦꯂꯤꯖꯝꯒꯤ ꯄꯣꯠꯁꯦ ꯀ꯭ꯂꯤꯌꯥꯔꯂꯤ ꯃꯗꯨ ꯁ꯭ꯇꯦꯠ ꯇꯧꯗꯦ꯫ ꯑꯗꯨꯅ ꯑꯗꯨꯕꯨ ꯑꯩꯈꯣꯏꯅ ꯌꯦꯡꯒꯗꯕꯗꯤ ꯑꯆꯧꯕ ꯚꯥꯔꯠꯀꯤ ꯏꯟꯗꯤꯌꯟ ꯁꯤꯇꯤꯖꯦꯟ ꯑꯣꯏꯅ ꯏꯟꯗꯤꯌꯟ ꯅꯦꯁꯅꯦꯂꯤꯖꯝꯁꯤ ꯍꯧꯖꯤꯛ ꯑꯆꯧꯕ ꯋꯥꯍꯪ ꯑꯃꯅꯤ꯫ ꯏꯟꯗꯤꯌꯟ ꯅꯦꯁꯅꯦꯂꯤꯖꯝꯁꯤ ꯍꯧꯖꯤꯛ ꯀꯗꯣꯝꯗ ꯆꯠꯂꯅꯤ? ꯍꯤꯟꯗꯨꯇ꯭ꯋꯒꯤ ꯃꯥꯒꯤ ꯏꯟꯐ꯭ꯂꯨꯌꯦꯟꯁꯁꯤꯒꯤ one nation, one country, one language, one cultureꯒꯤ ꯑꯆꯧꯕ ꯁꯤꯒꯤ ꯄꯣꯠꯁꯤ ꯂꯥꯛꯄ ꯃꯇꯝꯗ ꯂꯣꯏꯅꯃꯛꯁꯤ ꯍꯧꯖꯤꯛꯁꯤ ꯑꯩꯈꯣꯏꯒꯤ ꯌꯩꯈꯥꯏ ꯊꯤꯡꯒꯥꯏꯕ ꯃꯌꯥꯝ ꯑꯃ ꯂꯥꯛꯏꯕꯒꯤ ꯃꯔꯛꯁꯤꯗ ꯑꯩꯈꯣꯏꯅ ꯁꯥꯒꯠꯀꯗꯧꯔꯤꯕ ꯅꯦꯁꯅꯦꯂꯤꯖꯝ ꯍꯥꯏꯕꯁꯤꯗ ꯃꯅꯤꯄꯨꯔꯒꯤ ꯂꯤꯁꯥꯡꯁꯤꯠꯅ ꯆꯠꯊꯔꯛꯏꯕ ꯃꯥꯒꯤ ꯂꯤꯛꯂꯝꯆꯠ ꯍꯥꯏꯇꯥꯔꯦ, ꯆꯍꯤ 2000 ꯍꯦꯟꯅ ꯑꯩꯈꯣꯏꯁꯦ ꯄꯨꯊꯔꯛꯑꯦ꯫ ꯑꯩꯈꯣꯏꯁꯦ ꯁꯤꯒꯤ ꯂꯝꯗꯝꯁꯤꯗ ꯍꯧꯖꯤꯛ ꯏꯟꯗꯤꯌꯥꯒꯤ ꯑꯋꯥꯡ ꯅꯣꯡꯄꯣꯛ ꯂꯩꯔꯤꯕ ꯁꯥꯎꯠ ꯏꯁ ꯑꯦꯁꯤꯌꯥꯒꯤꯅ ꯈꯥ ꯅꯣꯡꯆꯨꯞ ꯊꯪꯕꯗ ꯂꯩꯔꯝꯃꯤꯕ ꯁꯤꯒꯤ ꯁꯔꯨꯛꯁꯤꯗ ꯂꯩꯔꯝꯃꯤꯕ ꯃꯅꯤꯄꯨꯔꯒꯤ ꯅꯦꯁꯅꯦꯂꯤꯖꯝꯒꯤ ꯄꯣꯠꯇꯨ ꯑꯣꯏꯕ ꯇꯥꯔꯒꯗꯤ, ꯑꯩꯈꯣꯏꯒꯤ ꯂꯩꯔꯤꯕ ꯍꯧꯔꯛꯏꯕ ꯃꯤꯔꯣꯜꯁꯤꯡ ꯑꯁꯤꯗ ꯃꯥꯒꯤ ꯁꯣꯁꯤꯌꯦꯂꯥꯏꯖꯦꯁꯟꯒꯤ ꯄꯣꯠꯁꯤꯗ ꯑꯩꯈꯣꯏꯒꯤ ꯍꯧꯔꯛꯏꯕ ꯅꯍꯥꯁꯤꯡ ꯑꯁꯤꯗ ꯂꯥꯛꯏꯕ ꯄꯣꯠꯁꯤꯗꯤ ꯀꯩꯅꯣ? ꯍꯧꯖꯤꯛꯁꯦ ꯒ꯭ꯂꯣꯕꯦꯂꯥꯏꯖꯦꯁꯟꯒꯤ ꯄꯣꯠꯁꯤꯁꯨ ꯂꯥꯛꯄꯅꯤꯅ, ꯍꯧꯖꯤꯛ ꯅꯦꯁꯅꯦꯂꯤꯖꯝꯒꯤ ꯅꯦꯁꯟ ꯁ꯭ꯇꯦꯠꯀꯤ ꯄꯣꯠꯁꯤꯁꯨ ꯍꯧꯖꯤꯛꯇꯤ ꯀꯣꯏꯁꯟ ꯇꯧꯅꯔꯤꯕ ꯃꯇꯝ, ꯌꯥꯝꯅ ꯃꯁꯤꯗ ꯅꯩꯅꯔꯤꯕ ꯃꯇꯝꯅꯦꯕ꯫ ꯂꯣꯏꯅꯃꯛꯁꯦ ꯒ꯭ꯂꯣꯕꯦꯂꯥꯏꯖ ꯇꯧꯔꯛꯑꯀꯥꯟꯗ, ꯑꯗꯣ ꯒ꯭ꯂꯣꯕꯦꯂꯥꯏꯖ ꯇꯧꯔꯛꯑꯦ ꯍꯥꯏꯗꯅ ꯃꯥꯒꯤ ꯃꯥꯒꯤ ꯀꯥꯡꯂꯨꯞꯀꯤ ꯄꯣꯠꯁꯤꯁꯨ ꯑꯦꯁꯔꯠ ꯇꯧꯔꯛꯇꯕꯗꯤ ꯅꯠꯇꯦꯕ꯫ ꯍꯧꯖꯤꯛ ꯌꯨꯔꯣꯞꯇ ꯀꯩꯗ ꯑꯩꯈꯣꯏꯅ ꯎꯕ ꯐꯪꯉꯛꯏꯕ ꯃꯌꯥꯝꯁꯤꯅꯤ꯫ ꯍꯧꯖꯤꯛꯁꯦ ꯑꯃꯨꯛ ꯌꯨꯔꯣꯞꯇꯁꯨ ꯁꯤ ꯏꯇꯂꯤꯃꯛꯇꯗ ꯅꯪꯒꯤ ꯃꯥꯏꯒ꯭ꯔꯦꯟ ꯃꯌꯥꯝ ꯑꯃ, ꯃꯥꯏꯒ꯭ꯔꯦꯟꯇꯨ ꯁꯦꯞ ꯇꯧꯔꯨꯔꯒꯗꯤ ꯅꯪ ꯄꯅꯤꯁꯃꯦꯟ ꯄꯤꯕꯒꯤ ꯐꯥꯏꯟ ꯑꯆꯧꯕ ꯇꯧꯕꯒꯤ ꯉꯔꯥꯡ ꯅꯍꯥꯟꯗ ꯇꯧꯈꯠꯂꯛꯏꯕ ꯄꯣꯠꯁꯤꯁꯨ ꯃꯥꯒꯤ ꯏꯇꯂꯤꯒꯤ ꯀꯩꯅꯣꯗꯨ ꯄ꯭ꯔꯣꯇꯦꯛ ꯇꯧꯅꯅꯕꯒꯤ ꯍꯣꯠꯅꯔꯛꯄ ꯄꯣꯠꯅꯦꯕ꯫ ꯃꯥꯏꯒ꯭ꯔꯦꯟꯁꯤꯡ ꯑꯁꯤꯅ ꯑꯃꯨꯛ ꯍꯨꯝꯖꯤꯜꯂꯛꯑꯀꯥꯟꯗꯗꯤ ꯃꯥꯒꯤ ꯍꯥꯟꯅꯒꯤ ꯂꯩꯔꯝꯃꯤꯕ ꯒ꯭ꯔꯨꯞꯇꯨꯒꯤ, ꯃꯥꯒꯤ ꯐꯨꯔꯨꯞꯇꯨꯒꯤ ꯀꯩꯅꯣꯁꯦ ꯃꯥꯡꯉꯛꯄ ꯌꯥꯕꯒꯤ ꯄꯣꯠꯇꯨ ꯂꯩꯕꯅꯤꯅ, ꯑꯗꯨꯅ ꯁ꯭ꯋꯥꯏꯁꯤꯗ ꯑꯩꯈꯣꯏꯒꯤ ꯅꯦꯁꯅꯦꯂꯤꯖꯝꯒꯤ ꯏꯅꯣꯠ ꯏꯊꯤꯜ ꯄꯤꯕ ꯍꯥꯏꯕꯁꯤꯗ ꯂꯨꯔꯛꯏꯁꯦ, ꯑꯩꯈꯣꯏꯒꯤ ꯃꯤꯁꯤꯡ ꯑꯁꯦ, ꯑꯩꯈꯣꯏꯒꯤ ꯍꯧꯔꯛꯏꯕ ꯑꯉꯥꯡꯁꯤꯡꯗꯒꯤ ꯍꯧꯔꯒ ꯅꯍꯥꯁꯤꯡꯁꯦ ꯑꯩꯈꯣꯏꯒꯤ ꯂꯩꯔꯤꯕ ꯏꯟꯚꯥꯏꯔꯟꯃꯦꯟꯁꯤꯗ ꯁꯣꯁꯤꯌꯦꯂꯥꯏꯖꯦꯁꯟ ꯇꯧꯕꯗꯨ ꯆꯪꯉꯦꯕ꯫ ꯍꯧꯖꯤꯛꯁꯤ ꯀꯃꯥꯏꯅ ꯇꯧꯒꯦꯗ, ꯑꯉꯥꯡ ꯍꯦꯛ ꯄꯤꯛꯂꯛꯄꯗꯒꯤ ꯁꯣꯁꯤꯌꯦꯂꯥꯏꯖꯦꯁꯟꯒꯤ ꯄꯣꯠꯁꯦ ꯑꯩꯈꯣꯏꯒꯤꯁꯤꯗ ꯑꯍꯥꯟꯕꯗ ꯁꯣꯁꯤꯌꯦꯂꯥꯏꯖꯦꯁꯟꯁꯦ ꯑꯩꯈꯣꯏ ꯂꯣꯏ ꯈꯪꯅꯔꯤꯗꯨꯅꯤ, ꯏꯃꯨꯡꯗꯒꯤ ꯃꯥꯒꯤ ꯍꯧꯔꯀꯥꯟꯗ ꯃꯥꯒꯤ ꯌꯨꯝꯂꯣꯟ ꯀꯩꯔꯣꯟꯅꯕꯒꯤ ꯀꯩꯔꯣꯏ ꯂꯩꯀꯥꯏꯒꯤ ꯄꯣꯠꯁꯤꯗꯒꯤ ꯁꯣꯁꯤꯌꯦꯂꯥꯏꯖ ꯇꯧꯔꯛꯀꯗꯕ ꯄꯣꯠꯁꯤ ꯍꯧꯖꯤꯛꯇꯤ ꯑꯄꯤꯛꯄ ꯑꯉꯥꯡ ꯐꯥꯎꯕ ꯊ꯭ꯔꯨ ꯏꯟꯇꯔꯅꯦꯠꯀꯤ ꯄꯣꯠꯁꯤꯗ ꯃꯃꯥ ꯃꯄꯥ, ꯑꯆꯤꯟꯕ ꯃꯃꯥ ꯃꯄꯥꯅ ꯆꯍꯤ 2-3 ꯁꯨꯔꯛꯄ ꯑꯉꯥꯡꯗꯨꯐꯥꯎꯗ ꯃꯣꯕꯥꯏꯜ ꯄꯤꯁꯜꯂꯀꯥꯟꯗ ꯃꯥꯅ ꯑꯉꯥꯡꯗꯨꯗ ꯎꯔꯤꯕ ꯄꯣꯠꯇꯨ ꯃꯥꯒꯤ ꯁꯣꯁꯤꯌꯦꯂꯥꯏꯖꯦꯁꯟꯗꯗꯤ ꯒ꯭ꯂꯣꯕꯦꯜꯒꯤ ꯇꯣꯉꯥꯟ ꯇꯣꯉꯥꯟꯕ ꯄꯣꯠꯇ ꯏꯟꯇꯔꯅꯦꯠꯀꯤ ꯊ꯭ꯔꯨꯗ ꯎꯔꯤꯕ ꯄꯣꯠꯇꯨꯗ ꯁꯣꯁꯤꯌꯦꯂꯥꯏꯖ ꯇꯧꯔꯛꯏꯅꯦꯕ꯫ ꯑꯗꯨꯒꯤ ꯄꯣꯠꯁꯤ ꯂꯩꯕꯁꯤꯅ, ꯑꯗꯨꯒ ꯑꯇꯣꯞꯄ ꯑꯃꯔꯣꯝꯗ ꯑꯃꯨꯛ ꯑꯩꯈꯣꯏ ꯁ꯭ꯋꯥꯏꯁꯤꯗ ꯌꯥꯝꯅ ꯁꯥꯊꯤꯕ, ꯑꯩꯈꯣꯏꯗ ꯌꯥꯝꯅ ꯅꯨꯡꯉꯥꯏꯇꯕ ꯍꯥꯏꯇꯥꯔꯦ, ꯃꯅꯤꯄꯨꯔꯒꯤ ꯍꯧꯖꯤꯛꯀꯤ ꯑꯩꯈꯣꯏꯒꯤ ꯃꯃꯥ ꯃꯄꯥꯁꯤꯡ, ꯄꯦꯔꯦꯟꯠꯁꯤꯡꯒꯤ ꯃꯔꯛꯇ ꯃꯈꯣꯏꯅꯗꯤ ꯃꯈꯣꯏꯅ ꯈꯟꯖꯔꯤꯗꯨ ꯌꯥꯝꯅ ꯁꯤꯚꯤꯂꯥꯏꯖ ꯑꯣꯏꯔꯕ, ꯌꯥꯝꯅ ꯆꯥꯎꯈꯠꯂꯕꯅꯦꯗꯤ ꯍꯥꯏꯔꯀꯥꯟꯗ, "ꯅꯈꯣꯏ ꯃꯩꯇꯩ ꯃꯆꯥ ꯇꯤꯟꯅꯅꯨꯀꯣ" ꯍꯥꯏꯕꯒꯤ ꯁꯤꯒꯤ ꯄꯣꯠꯁꯤ ꯌꯥꯝ ꯀꯟꯅ ꯍꯧꯖꯤꯛꯁꯤ ꯑꯩꯈꯣꯏꯒꯤ ꯉꯁꯤꯗ ꯈꯛꯀꯤ ꯋꯥ ꯅꯠꯇꯦ, ꯉꯁꯤꯗꯒꯤ ꯆꯍꯤ 10, 20ꯃꯨꯛꯀꯤ ꯗꯤꯀꯦꯠ ꯑꯅꯤ ꯑꯍꯨꯝꯁꯤꯗ ꯇꯧꯔꯛꯏꯕ ꯃꯆꯥꯁꯤꯡꯁꯤ, ꯏꯅꯥꯛ ꯀꯩꯔꯥꯛ ꯈꯨꯟꯕ ꯃꯤꯁꯤꯡ ꯃꯌꯥꯝꯁꯤꯅ ꯃꯆꯥ ꯃꯁꯨꯁꯤꯡꯁꯤ ꯃꯄꯥꯟꯗ ꯄꯤꯛꯏꯉꯩꯗꯒꯤ ꯊꯥꯗꯣꯛꯄ ꯃꯇꯝꯁꯤꯗ ꯄꯤꯔꯤꯕ ꯀꯩꯅꯣꯁꯤ, "ꯅꯈꯣꯏ ꯃꯩꯇꯩ ꯃꯆꯥ ꯇꯤꯟꯅꯅꯨꯀꯣ" ꯍꯥꯏꯕ ꯄꯣꯠꯁꯤ ꯌꯥꯝ ꯇꯣꯏꯅ ꯍꯥꯏꯕ ꯄꯣꯠꯅꯦꯕ꯫ ꯑꯗꯨꯋꯥꯏꯗꯒꯤ ꯍꯧꯔꯦꯕ꯫ ꯑꯗꯨꯅ ꯑꯩꯈꯣꯏ ꯃꯁꯦꯟꯒꯤ ꯃꯔꯛꯇꯒꯤ ꯑꯩꯈꯣꯏ ꯏꯟꯇꯔꯦꯛꯁꯟ ꯇꯧꯅꯒꯗꯕ, ꯑꯩꯈꯣꯏꯒꯤ ꯁꯣꯁꯤꯌꯦꯂꯥꯏꯖꯦꯁꯟꯁꯤꯗ ꯌꯥꯎꯔꯀꯥꯟꯗ ꯑꯩꯈꯣꯏꯒꯤ ꯂꯩꯕꯥꯛꯀꯤ ꯋꯥꯈꯜ ꯈꯟꯒꯗꯕ, ꯑꯩꯈꯣꯏꯒꯤ ꯈꯨꯟꯅꯥꯏꯒꯤ ꯋꯥꯈꯜ ꯈꯟꯒꯗꯕ ꯃꯌꯥꯝꯁꯦ ꯑꯗꯥꯏꯗꯒꯤ ꯄꯦꯔꯦꯟꯁꯤꯡꯁꯤꯅ ꯍꯧꯋꯤ꯫ ꯑꯗꯨꯅ ꯆꯨꯝꯊꯣꯛꯀꯗꯧꯔꯤꯗꯤ ꯑꯩꯈꯣꯏꯒꯤ ꯁꯤꯗꯩꯁꯤꯗ ꯂꯩꯕꯥꯛꯀꯤ, ꯑꯩꯈꯣꯏꯒꯤ ꯃꯅꯤꯄꯨꯔꯒꯤ, ꯃꯅꯤꯄꯨꯔꯗ ꯂꯩꯔꯤꯕ ꯐꯨꯔꯨꯞꯁꯤꯒꯤ ꯈꯟꯒꯦ, ꯈꯜꯍꯟꯒꯦ ꯍꯥꯏꯕ ꯇꯥꯔꯒꯗꯤ ꯑꯩꯈꯣꯏꯒꯤ ꯁꯣꯁꯤꯌꯦꯂꯥꯏꯖꯦꯁꯟꯁꯦ, ꯑꯩꯈꯣꯏꯒꯤ ꯑꯉꯥꯡꯁꯤꯡ, ꯑꯩꯈꯣꯏꯒꯤ ꯅꯍꯥꯁꯤꯡ ꯑꯁꯦ ꯑꯩꯈꯣꯏꯒꯤ ꯂꯩꯔꯤꯕ ꯈꯨꯟꯅꯥꯏ ꯑꯁꯤꯗ ꯁꯣꯁꯤꯌꯦꯂꯥꯏꯖꯦꯁꯟꯗꯨ ꯄꯨꯕ ꯑꯃ ꯆꯪꯉꯦꯕ꯫ ꯑꯗꯨꯒꯤ ꯃꯇꯨꯡ ꯏꯟꯅ ꯍꯌꯦꯡ ꯃꯥꯒꯤ ꯃꯥꯒꯤ ꯑꯦꯛꯁꯄꯔꯇꯥꯏꯁ ꯑꯦꯔꯤꯌꯥ, ꯃꯥꯅ ꯃꯥꯅ ꯁ꯭ꯄꯦꯁꯦꯂꯥꯏꯁ ꯇꯧꯅꯤꯡꯕ ꯑꯦꯔꯤꯌꯥꯒꯤ ꯃꯇꯨꯡ ꯏꯟꯅ ꯃꯄꯥꯟꯗ ꯂꯥꯏꯔꯤꯛ ꯂꯥꯏꯁꯨ ꯇꯝꯃꯨꯕ ꯑꯃ ꯇꯧꯔꯨꯕ ꯍꯥꯏꯕꯗꯨꯅ ꯑꯇꯣꯞꯄ ꯋꯥꯐꯝ ꯑꯃꯅꯦꯕ꯫ ꯑꯗꯨꯕꯨ ꯑꯩꯈꯣꯏꯒꯤ ꯁꯤꯗ ꯑꯉꯥꯡꯁꯤ ꯄꯤꯛꯏꯉꯩꯗꯒꯤ ꯍꯧꯔꯀꯥꯟꯗ ꯑꯦꯗꯣꯂꯦꯁꯦꯟꯁꯀꯤ ꯁ꯭ꯇꯦꯖ ꯐꯥꯎꯁꯦ, ꯁꯤꯗꯩꯁꯤꯗ ꯑꯩꯈꯣꯏꯒꯤ ꯂꯩꯕꯥꯛꯁꯤꯗ ꯑꯩꯈꯣꯏꯒꯤ ꯊꯣꯛꯏꯕ, ꯑꯩꯈꯣꯏꯒꯤ ꯆꯠꯅꯔꯤꯕ ꯂꯝꯆꯠ ꯁꯥꯖꯠ, ꯑꯩꯈꯣꯏꯒꯤ ꯀꯥꯡꯂꯣꯟ, ꯑꯩꯈꯣꯏꯒꯤ ꯈꯨꯟꯅꯥꯏꯒꯤ ꯆꯠꯅꯕꯤ ꯂꯣꯟꯆꯠ ꯃꯌꯥꯝꯁꯦ, ꯁꯤ ꯇꯝꯕꯤꯍꯧꯗ꯭ꯔꯀꯥꯟꯗꯗꯤ ꯑꯩꯈꯣꯏ ꯁꯤꯒꯤ ꯅꯦꯁꯅꯦꯂꯤꯖꯝꯒꯤ ꯄꯣꯠꯁꯦ ꯃꯈꯥ ꯇꯥꯅ ꯏꯅꯣꯠ ꯄꯤꯕ ꯉꯝꯃꯣꯏ ꯍꯥꯏꯅ ꯑꯗꯨꯃꯥꯏꯅ ꯊꯝꯖꯒꯦ꯫ ꯌꯥꯝꯅ ꯐꯖꯕ, ꯌꯥꯝ ꯃꯔꯤꯛ ꯆꯨꯝꯕ ꯋꯥꯐꯝꯅꯦ ꯍꯥꯏꯅꯁꯨ ꯑꯩꯈꯣꯏꯅꯁꯨ ꯂꯧꯖꯩ ꯍꯥꯏꯇꯥꯔꯦ꯫ ꯇꯥꯃꯣ, ꯑꯩꯈꯣꯏ ꯑꯔꯣꯏꯕ ꯑꯣꯏꯅ ꯉꯔꯥꯡꯁꯤ ꯋꯥꯔꯜ ꯂꯥꯏꯕ꯭ꯔꯦꯔꯤ ꯗꯦꯒꯤ ꯊꯧꯔꯝꯁꯨ ꯄꯥꯡꯊꯣꯛꯅꯩ ꯍꯥꯏꯕ ꯇꯥꯔꯦ꯫ ꯑꯗ ꯑꯗꯨꯒꯨꯝꯕ ꯊꯧꯔꯝ ꯑꯃꯗ ꯃꯤꯅꯤꯁꯇꯔ ꯀꯔꯥꯝ ꯁ꯭ꯌꯥꯝꯅ ꯀ꯭ꯂꯕ ꯑꯣꯔꯒꯅꯥꯏꯖꯦꯁꯟ ꯈꯨꯗꯤꯡꯃꯛꯀꯤ ꯁꯪꯂꯦꯟꯗ ꯂꯥꯏꯕ꯭ꯔꯦꯔꯤ ꯊꯝꯗꯨꯅ ꯂꯧꯁꯤꯡ ꯇꯥꯟꯁꯤꯟꯁꯤ ꯍꯥꯏꯕ ꯋꯥꯐꯝ ꯑꯃ ꯀꯣꯠ ꯇꯧꯔꯒ ꯑꯩꯈꯣꯏꯒꯤ ꯄꯥꯎꯆꯦꯁꯤꯡꯗ ꯐꯣꯡꯅꯕ ꯊꯦꯡꯅꯔꯦ ꯍꯥꯏꯇꯥꯔꯦ꯫ ꯂꯥꯛꯆꯅꯤꯡꯉꯤꯁꯤ, ꯍꯣꯏ, ꯍꯧꯖꯤꯛ ꯂꯩꯔꯤꯕ ꯑꯩꯈꯣꯏꯒꯤ ꯁꯨꯔꯣꯟꯁꯤꯗ, ꯃꯤꯔꯣꯟꯁꯤꯗ ꯂꯥꯏꯔꯤꯛ ꯄꯥꯕꯒꯤ, ꯍꯣꯏ, ꯑꯩꯈꯣꯏꯒꯤ ꯁ꯭ꯀꯨꯜꯒꯤ, ꯀꯣꯂꯦꯖꯀꯤ, ꯑꯩꯒꯤ ꯏꯁꯥꯒꯤ ꯂꯥꯏꯔꯤꯛ ꯑꯗꯨꯅ ꯇꯣꯉꯥꯟꯕ ꯑꯃꯅꯤ꯫ ꯁꯤꯗ ꯍꯥꯏꯔꯤꯕ ꯄꯣꯠꯁꯤꯗꯤ ꯑꯗꯨꯗꯤ ꯅꯠꯇꯦ ꯍꯥꯏꯇꯥꯔꯦ꯫ ꯑꯗꯨꯅ ꯂꯥꯏꯔꯤꯛ ꯄꯥꯕꯒꯤ ꯆꯥꯡꯁꯤ ꯌꯥꯝꯅ ꯍꯟꯊꯈꯤꯕ ꯁꯤꯗꯩꯁꯤꯗ ꯑꯩꯈꯣꯏꯒꯤ ꯈꯨꯟꯅꯥꯏꯁꯤꯗ ꯀꯩ ꯍꯥꯏꯇꯥꯔꯦ, ꯃꯑꯣꯡ ꯑꯃꯗ ꯂꯥꯛꯈ꯭ꯔꯦ꯫ ꯃꯁꯤ ꯀꯔꯥꯝ ꯁ꯭ꯌꯥꯝꯅ ꯊꯝꯕꯤꯔꯤꯕ ꯋꯥꯐꯝꯁꯤ ꯀꯗꯥꯏ ꯐꯥꯎꯕ ꯑꯩꯈꯣꯏꯅ ꯂꯧꯁꯤꯟꯕ ꯌꯥꯕꯅꯣ ꯍꯧꯖꯤꯛ? ꯌꯥꯝ ꯆꯨꯝꯃꯦ꯫ ꯉꯁꯥꯏꯒꯤ ꯃꯤꯅꯤꯁꯇꯔꯅ ꯊꯝꯕꯤꯔꯤꯕ ꯋꯥꯐꯝꯁꯦ, ꯑꯩꯈꯣꯏꯒꯤ ꯁ꯭ꯀꯨꯜ, ꯑꯩꯈꯣꯏꯒꯤ ꯂꯩꯀꯥꯏꯒꯤ ꯂꯩꯔꯤꯕ ꯂꯩꯔꯤꯕ ꯁ꯭ꯀꯨꯜꯒꯤ, ꯃꯥꯒꯤ ꯀ꯭ꯂꯕꯀꯤ ꯀꯩꯀꯩ ꯃꯌꯥꯝꯁꯤꯗ ꯂꯩꯔꯤꯕ ꯁꯪꯁꯤꯡꯁꯤꯗ ꯂꯥꯏꯕ꯭ꯔꯦꯔꯤ ꯊꯝꯗꯨꯅ, ꯑꯗꯣ ꯊꯝꯕ ꯃꯌꯥꯝ ꯑꯃꯁꯨ ꯌꯥꯎꯏ, ꯌꯥꯎꯗꯕꯗꯤ ꯅꯠꯇꯦ꯫ ꯑꯗꯨꯝ ꯃꯌꯥꯝ ꯂꯥꯏꯕ꯭ꯔꯦꯔꯤꯒꯤ ꯄꯣꯠꯁꯤꯗ ꯃꯥꯒꯤ ꯈꯔ ꯈꯔ ꯑꯗꯨꯝ ꯊꯝꯃꯀꯥꯟꯗ, ꯑꯗꯣ ꯂꯨꯔꯤꯁꯤ ꯂꯥꯏꯕ꯭ꯔꯦꯔꯤꯗꯨꯗ ꯄꯥꯅꯤꯡꯅꯕꯒꯤ, ꯂꯥꯛꯍꯟꯅꯕꯒꯤ ꯄꯣꯠꯇꯨꯅꯦꯕ꯫ ꯑꯗ ꯍꯧꯖꯤꯛ ꯃꯇꯝꯁꯤꯗꯗꯤ ꯑꯃꯨꯛ ꯆꯥꯎꯈꯠꯂꯕ, ꯍꯧꯖꯤꯛꯇꯤ ꯗꯤꯖꯤꯇꯦꯜ ꯂꯥꯏꯕ꯭ꯔꯦꯔꯤꯒꯤ ꯄꯣꯠꯁꯦ ꯑꯃꯨꯛ ꯂꯣꯏ ꯂꯩꯔꯦ꯫ ꯑꯩꯈꯣꯏꯅ ꯂꯥꯏꯕ꯭ꯔꯦꯔꯤꯅꯦ ꯍꯥꯏꯗꯅ ꯍꯥꯔꯗ ꯀꯣꯄꯤꯁꯨ ꯂꯩꯅꯤ, ꯄ꯭ꯔꯤꯟꯠ ꯀꯣꯄꯤꯁꯤꯁꯨ ꯂꯩꯅꯤ, ꯑꯗꯨꯒ ꯗꯤꯖꯤꯇꯦꯜꯒꯤ ꯄꯣꯠꯁꯤꯁꯨ ꯊꯝꯕ ꯑꯃ ꯍꯧꯖꯤꯛꯇꯤ ꯆꯥꯎꯈꯠꯂꯛꯄꯒꯤ ꯃꯇꯨꯡ ꯏꯟꯅ ꯂꯥꯏꯕ꯭ꯔꯦꯔꯤꯁꯤꯗ ꯗꯤꯖꯤꯇꯦꯜ ꯂꯥꯏꯕ꯭ꯔꯦꯔꯤꯒꯤ ꯀꯔꯤꯒꯤ ꯗꯤꯖꯤꯇꯦꯜ ꯂꯥꯏꯕ꯭ꯔꯦꯔꯤꯁꯦ ꯑꯩꯈꯣꯏꯅ ꯀꯅꯦꯛ ꯇꯧꯕ ꯉꯝꯃꯒꯗꯤ ꯑꯩꯈꯣꯏꯅ ꯁꯤꯗ ꯐꯪꯗꯕ ꯂꯥꯏꯔꯤꯛ ꯃꯌꯥꯝ ꯑꯃ ꯋꯥꯔꯜꯒꯤ ꯑꯇꯣꯞ ꯑꯇꯣꯞꯄ ꯀꯩꯅꯣꯁꯤꯡꯗꯒꯤ ꯑꯩꯈꯣꯏꯅ ꯑꯆꯧ ꯑꯆꯧꯕ ꯌꯨꯅꯤꯚꯔꯁꯤꯇꯤꯗꯒꯤ, ꯍꯥꯔꯕꯔꯠꯇꯒꯤ ꯑꯣꯏꯕ ꯌꯥꯏ, ꯃꯁꯥꯆꯨꯁꯦꯠꯁꯇꯒꯤ ꯑꯣꯏꯕ ꯌꯥꯏ, ꯑꯣꯛꯁꯐꯣꯔꯗꯇꯒꯤ ꯑꯣꯏꯕ ꯌꯥꯏ, ꯂꯣꯏ ꯀꯅꯦꯛ ꯇꯧꯕ ꯌꯥꯗꯧꯔꯤꯅꯦꯕ꯫ ꯑꯗꯣ ꯂꯨꯔꯤꯕꯗꯤ ꯔꯤꯗꯤꯡꯒꯤ ꯍꯦꯕꯤꯠ ꯑꯃ, ꯔꯤꯗꯤꯡꯒꯤ ꯀꯜꯆꯔ ꯑꯃ ꯂꯩꯍꯟꯕꯁꯤꯅꯦꯕ꯫ ꯑꯗꯣ ꯑꯩꯈꯣꯏꯒꯤ ꯁꯤꯗꯩꯁꯤꯗ ꯂꯩꯔꯛꯇ꯭ꯔꯤꯁꯦ ꯀꯨꯏꯁꯜꯂꯛꯑꯦꯕ꯫ ꯑꯗꯨꯅ ꯁꯤꯒꯤ ꯄꯥꯕꯒꯤ ꯍꯩꯅꯕꯤ ꯂꯩꯔꯛꯇꯕꯁꯤꯅ ꯑꯩꯈꯣꯏ ꯁꯤ ꯂꯣꯏꯅꯃꯛ ꯑꯩꯈꯣꯏꯅ ꯁꯤꯒꯤ ꯄꯥꯕꯒꯤ ꯍꯩꯅꯕꯤꯁꯤ ꯂꯩꯔꯛꯇꯕꯅꯤꯅ ꯈꯨꯟꯅꯥꯏꯒꯤ ꯑꯣꯏꯕ ꯌꯥꯏ, ꯑꯃꯒꯤ ꯑꯣꯏꯕ ꯌꯥꯏ, ꯊꯕꯛ ꯏꯪꯈꯥꯡ ꯊꯣꯛꯂꯛꯏꯕ ꯊꯧꯗꯣꯛ ꯋꯥꯊꯣꯛꯁꯤꯡꯁꯤꯗꯁꯨ ꯃꯈꯣꯏ ꯃꯈꯣꯏꯒꯤ ꯃꯤꯠꯌꯦꯡ ꯈꯦꯠꯅꯔꯛꯏꯁꯤ ꯄꯥꯗ꯭ꯔꯕꯅꯤꯅ ꯑꯩꯅ ꯉꯁꯤ ꯎꯕ ꯈꯔ, ꯑꯩꯒꯤ ꯃꯣꯕꯥꯏꯜꯗ ꯀꯩꯗ ꯎꯕ ꯈꯔ ꯉꯁꯥꯏꯒꯤ ꯆꯠ ꯂꯥꯎꯅ, ꯑꯗꯣ ꯃꯣꯕꯥꯏꯜꯁꯤꯗꯁꯨ ꯄꯥꯔꯒ ꯍꯧꯖꯤꯛꯇꯤ ꯁ꯭ꯀꯨꯜꯒꯤ ꯇꯦꯛꯁꯕꯨꯛ ꯄꯥꯕ ꯍꯥꯏꯕꯗꯨꯐꯥꯎꯗ ꯑꯉꯥꯡꯁꯤꯡꯁꯤ ꯈꯔ ꯀꯩꯅꯣ ꯇꯧꯔꯛꯑꯀꯥꯟꯗꯗꯤ, ꯑꯦꯁ, ꯀꯩꯗꯧꯗꯣꯏꯅꯣ, ꯒꯨꯒꯜꯗ ꯀꯩꯅꯣꯗ, ꯍꯧꯖꯤꯛꯀꯤ PDF ꯐꯣꯔꯃꯦꯠꯇ ꯀꯩꯅꯣ ꯃꯌꯥꯝ ꯑꯃ ꯄꯥꯔꯕꯅꯤꯅ ꯍꯥꯏꯗꯅ ꯂꯥꯏꯔꯤꯛ ꯄ꯭ꯔꯤꯟꯠ ꯀꯣꯄꯤꯁꯤ ꯌꯦꯡꯗꯕ ꯑꯉꯥꯡ ꯐꯥꯎꯕ ꯌꯥꯎꯈꯠꯂꯛꯑꯕꯅꯦꯕ ꯍꯧꯖꯤꯛꯀꯤ ꯃꯇꯝꯁꯤꯗ꯫ ꯑꯗꯣ ꯁꯤꯒꯤ ꯂꯥꯏꯔꯤꯛ ꯄꯥꯕꯒꯤ ꯀꯜꯆꯔ ꯍꯥꯏꯇꯥꯔꯦ, ꯃꯁꯤ ꯀꯃꯥꯏꯅ ꯇꯧꯅ ꯏꯟꯀꯜꯀꯦꯠ ꯇꯧꯒꯗꯒꯦ ꯍꯥꯏꯁꯤꯗꯤ ꯑꯩꯈꯣꯏ ꯃꯁꯤ ꯃꯌꯥꯝ ꯀꯣꯛ ꯆꯨꯡꯁꯤꯟꯅꯔꯀꯥꯟꯗ, ꯏꯅꯣꯚꯦꯇꯤꯞꯂꯤ ꯈꯟꯅꯔꯀꯥꯟꯗ ꯄꯥꯕꯒꯤ ꯀꯜꯆꯔꯁꯤꯃꯗꯤ ꯂꯩꯍꯟꯕ ꯑꯃ ꯆꯪꯉꯤ꯫ ꯄꯥꯒꯗꯧꯔꯤꯕ ꯃꯦꯗꯤꯌꯝꯗꯨ ꯃꯗꯨ ꯄ꯭ꯔꯤꯟꯠ ꯑꯣꯏꯒꯗ꯭ꯔꯥ, ꯗꯤꯖꯤꯇꯦꯜ ꯑꯣꯏꯒꯗ꯭ꯔꯥ ꯍꯥꯏꯕꯗꯨꯗꯤ ꯃꯥꯒꯤ ꯇꯦꯛꯅꯣꯂꯣꯖꯤꯀꯦꯜ ꯆꯦꯟꯖꯁꯤꯒꯤꯁꯨ ꯃꯇꯨꯡ ꯏꯜꯂꯦꯕ꯫ ꯑꯩꯈꯣꯏꯅ ꯃꯤꯅ ꯂꯣꯏ ꯇꯦꯛꯅꯣꯂꯣꯖꯤꯀꯦꯜ ꯆꯦꯟꯖꯁꯦ ꯇꯧꯔ ꯗꯤꯖꯤꯇꯦꯜ ꯂꯣꯏ ꯇꯧꯔꯀꯥꯟꯗ ꯑꯩꯈꯣꯏꯅ ꯄ꯭ꯔꯤꯟꯠ ꯉꯥꯛꯇ ꯄꯥꯅꯦꯅ ꯍꯥꯏꯔꯨꯕꯁꯨ ꯌꯥꯔꯣꯏꯕ꯫ ꯑꯗꯨꯅ ꯑꯅꯤꯃꯛꯁꯤ ꯄ꯭ꯔꯤꯟꯠ ꯄꯥꯅꯤꯡꯕ ꯃꯤꯅꯁꯨ ꯄ꯭ꯔꯤꯟꯠ ꯄꯥꯕ ꯐꯪꯅꯅꯕ, ꯑꯗꯨꯒ ꯗꯤꯖꯤꯇꯦꯜ ꯄꯥꯕꯁꯨ ꯇꯧꯅꯅꯕꯒꯤ ꯄꯣꯠꯁꯤꯁꯨ ꯃꯗꯨꯒꯤ ꯏꯟꯐ꯭ꯔꯥꯁ꯭ꯇ꯭ꯔꯛꯆꯔꯗꯨꯁꯨ ꯂꯩꯍꯜꯂꯀꯥꯟꯗ ꯑꯉꯥꯡꯁꯤꯡꯁꯤ ꯀꯃꯥꯏꯅ ꯇꯧꯅ ꯑꯦꯇ꯭ꯔꯦꯛ ꯇꯧꯒꯗꯒꯦ ꯄꯥꯅꯅꯕꯒꯤ ꯀ꯭ꯂꯕꯀꯤ ꯕꯤꯜꯗꯤꯡꯁꯤꯡꯁꯤꯗ, ꯂꯩꯀꯥꯏ ꯂꯩꯀꯥꯏꯒꯤ ꯀ꯭ꯂꯕꯇ꯫ ꯅꯍꯥꯟꯋꯥꯏꯗꯤ ꯍꯥꯏ ꯍꯥꯏꯅ ꯂꯩꯀꯥꯏ ꯂꯩꯀꯥꯏꯒꯤ ꯀ꯭ꯂꯕꯀꯤꯁꯤꯗ, ꯍꯧꯖꯤꯛꯇꯤ ꯑꯗꯨꯒꯨꯝꯕ ꯀ꯭ꯂꯕꯁꯦ ꯃꯁꯤꯡ ꯌꯥꯝ ꯇꯥꯡꯉꯦꯕ꯫ ꯇꯧꯗꯕꯗꯤ ꯅꯠꯇꯦ, ꯇꯧꯕ ꯌꯥꯎꯔꯤ, ꯃꯌꯥꯝ ꯄꯨꯟꯕ ꯅꯨꯡꯗꯥꯡ ꯋꯥꯏꯔꯝꯒꯤ ꯊꯣꯛꯂꯛꯇꯅ ꯇꯧꯕ ꯀ꯭ꯂꯕ ꯌꯥꯎꯔꯤ, ꯌꯥꯎꯗꯕꯗꯤ ꯅꯠꯇꯦ, ꯕꯠ ꯚꯦꯔꯤ ꯐ꯭ꯌꯨ, ꯌꯥꯝ ꯇꯥꯡꯉꯦ꯫ ꯑꯗꯨ ꯀꯃꯥꯏꯅ ꯇꯧꯅ ꯃꯁꯤꯗ ꯑꯃꯨꯛ ꯍꯟꯅ ꯑꯉꯥꯡꯁꯤꯡꯁꯤꯗ ꯂꯥꯛꯅꯤꯡꯍꯟꯅꯕꯒꯤ ꯄꯣꯠꯁꯦ ꯇꯧꯒꯗꯒꯦ ꯍꯥꯏꯕꯁꯦ, ꯁꯤ ꯑꯈꯪ ꯑꯍꯩ ꯃꯌꯥꯝ ꯑꯃꯨꯛꯇꯪ ꯀꯣꯛ ꯆꯨꯡꯁꯤꯟꯅꯔꯀꯥꯟꯗ ꯑꯩꯈꯣꯏ ꯃꯁꯤꯒꯤ ꯀꯩꯅꯣ ꯑꯃꯗꯤ ꯑꯩꯈꯣꯏ ꯁꯦꯝꯃꯤꯟꯅꯕ ꯆꯪꯉꯦꯅ ꯑꯩ ꯑꯗꯨꯃꯥꯏꯅ ꯊꯝꯖꯒꯦ꯫ ꯌꯥꯝ ꯆꯨꯝꯕ ꯋꯥꯐꯝꯅꯦ, ꯑꯩꯅꯁꯨ ꯂꯧꯖꯩ ꯍꯥꯏꯕ ꯇꯥꯔꯦ꯫ ꯑꯩꯈꯣꯏꯒꯤ ꯃꯤꯅꯤꯁꯇꯔꯅ ꯊꯝꯕꯤꯔꯤ ꯁꯨꯃꯥꯏꯅ ꯀ꯭ꯂꯕ ꯑꯣꯔꯒꯅꯥꯏꯖꯦꯁꯟꯒꯤ ꯁꯪꯂꯦꯟꯁꯤꯡꯗ ꯂꯥꯏꯕ꯭ꯔꯦꯔꯤ ꯊꯝꯂꯒ ꯂꯧꯁꯤꯡ ꯇꯥꯟꯁꯤꯟꯁꯤ ꯍꯥꯏꯕꯁꯤ ꯌꯥꯝ ꯐꯖꯩ꯫ ꯑꯗ ꯊꯝꯃꯨꯔꯒꯁꯨ ꯉꯁꯥꯏꯒꯤ ꯄꯥꯕꯤꯅꯕ ꯃꯤꯗꯨ ꯂꯥꯛꯇ꯭ꯔꯒꯗꯤ ꯍꯥꯏꯕꯗꯨꯅꯤ꯫ ꯑꯗꯨꯅ ꯀꯃꯥꯏꯅ ꯇꯧꯗꯅ ꯂꯥꯏꯔꯤꯛ ꯄꯥꯍꯟꯅꯤꯡꯕꯒꯤ ꯑꯩꯈꯣꯏꯒꯤ ꯏꯊꯤꯜ ꯑꯁꯤ ꯄꯣꯛꯍꯟꯒꯗꯒꯦ ꯍꯥꯏꯕꯁꯤ ꯑꯩꯈꯣꯏꯅ ꯀꯗꯥꯏꯗꯅꯣꯃ ꯀꯔꯤꯅꯣꯃ ꯏꯟꯁꯦꯟꯇꯤꯞꯅꯤ ꯈꯪꯗꯦ, ꯑꯩꯈꯣꯏꯒꯤ ꯑꯦꯟꯀꯔꯦꯖꯃꯦꯟꯅꯤ ꯈꯪꯗꯦ, ꯑꯦꯋꯥꯔꯗ ꯄꯤꯁꯟꯕꯅꯤ ꯈꯪꯗꯦ, ꯀꯔꯤꯒꯨꯝꯕ ꯑꯃ ꯁꯤꯜꯂꯀꯥꯟꯗ ꯃꯁꯤ ꯂꯥꯏꯔꯤꯛ ꯄꯥꯍꯟꯅꯤꯡꯕꯒꯤ ꯑꯩꯈꯣꯏ ꯑꯄꯥꯝꯕꯁꯤ ꯐꯥꯎꯍꯟꯅꯅꯕꯒꯤ ꯁꯤꯒꯨꯝꯕ ꯑꯩꯈꯣꯏꯒꯤ ꯃꯤꯠꯌꯦꯡ ꯑꯃꯁꯨ ꯆꯪꯕ ꯃꯊꯧ ꯇꯥꯏ ꯍꯥꯏꯕꯁꯤꯅꯤ ꯇꯥꯃꯣ ꯊꯝꯃꯤ꯫ ꯌꯥꯝ ꯅꯨꯡꯉꯥꯏꯖꯩ ꯇꯥꯃꯣꯅ ꯉꯁꯤ ꯑꯩꯈꯣꯏꯒꯤ ꯇꯥꯏꯝꯁ ꯑꯣꯐ ꯃꯅꯤꯄꯨꯔꯒꯤ ꯃꯣꯔꯅꯤꯡ ꯇꯣꯛ ꯔꯦꯖꯤꯡ ꯗ ꯚꯣꯏꯁꯇ ꯂꯦꯡꯁꯤꯟꯕꯤꯔꯒ ꯉꯁꯤ ꯐꯣꯡꯅꯔꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯒꯤ ꯃꯇꯥꯡꯗ ꯇꯥꯃꯣꯒꯤ ꯋꯥꯈꯜꯂꯣꯟ ꯊꯝꯕꯤꯔꯕ ꯇꯥꯃꯣ ꯊꯥꯒꯠꯆꯔꯤ꯫ ꯈꯨꯔꯨꯝꯖꯔꯤ꯫ ꯂꯣꯏꯅ ꯂꯣꯏꯅꯅ ꯉꯁꯤ ꯑꯁꯤ ꯑꯊꯧꯕꯁꯤꯡꯒꯤ ꯅꯨꯃꯤꯠ ꯑꯣꯏꯕꯒ ꯂꯣꯏꯅꯅ ꯑꯩꯈꯣꯏꯒꯤ ꯇꯥꯏꯝꯁ ꯑꯣꯐ ꯃꯅꯤꯄꯨꯔꯒꯤ ꯁ꯭ꯇꯥꯐ ꯈꯨꯗꯤꯡꯃꯛꯅꯁꯨ ꯑꯗꯨꯒꯨꯝꯕ ꯃꯇꯝꯗꯨꯒꯤ ꯊꯋꯥꯏꯅ ꯄꯣꯟꯊꯥ ꯄꯤꯈ꯭ꯔꯕ ꯏꯃꯥ ꯂꯩꯕꯥꯛꯄꯨ ꯅꯨꯡꯁꯤꯖꯕ ꯑꯊꯧꯕꯁꯤꯡꯒꯤ ꯃꯐꯝꯗ ꯏꯀꯣꯛ ꯅꯣꯟꯅ ꯑꯩꯈꯣꯏꯒꯤ ꯔꯦꯁꯄꯦꯛ ꯍꯥꯏꯕ ꯇꯥꯔꯦ, ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯇꯣꯝ ꯇꯤꯚꯤꯕꯨ ꯃꯤꯠꯌꯦꯡ ꯇꯥꯕꯤꯕ ꯄꯨꯝꯅꯃꯛꯄꯨꯁꯨ ꯌꯥꯏꯐ ꯄꯥꯎꯖꯦꯜ ꯄꯤꯖꯕꯒ ꯂꯣꯏꯅꯅ ꯉꯁꯤꯒꯤ ꯑꯣꯏꯅꯗꯤ ꯃꯇꯥꯡ ꯁ꯭ꯋꯥꯏꯁꯤꯗ ꯂꯣꯏꯁꯤꯟꯖꯕꯒ ꯂꯣꯏꯅꯅ ꯌꯦꯡꯕꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫